ꯃꯌꯥꯝꯁꯤ ꯃꯤꯇꯤꯡ ꯀꯧꯔꯒ, CSOꯒꯤ ꯃꯤꯁꯨ ꯃꯤꯇꯤꯡ ꯀꯧꯔꯒ, ꯃꯁꯤꯒꯤ ꯁꯣꯂꯨꯁꯟꯁꯦ ꯀꯔꯝꯍꯥꯏꯅ ꯇꯧꯅ ꯃꯁꯤ ꯄꯨꯔꯛꯀꯗꯒꯦ ꯍꯥꯏꯁꯤ ꯋꯥ ꯇꯥꯟꯅꯒꯗꯕꯅꯤ ꯍꯥꯏꯔꯤꯕ꯫ ꯃꯁꯤ ꯅꯍꯥꯟꯅ ꯇꯧꯕ ꯌꯥꯔꯝꯅꯤ, ꯆꯍꯤ 2.5ꯒꯤ ꯃꯃꯥꯡꯁꯤꯗꯒꯤ ꯑꯗꯨꯝ ꯇꯧꯕ ꯌꯥꯔꯝꯅꯤ ꯍꯥꯏꯔꯤꯕ꯫ ꯑꯗꯨꯅ ꯃꯁꯤꯒꯤ ꯀꯩꯅꯣꯁꯤ, ꯚꯥꯔꯠ ꯁꯔꯀꯥꯔꯒꯤ ꯇꯧꯔꯤꯕ ꯑꯦꯄ꯭ꯔꯣꯆꯁꯦ ꯑꯩꯈꯣꯏꯅ ꯂꯣꯏꯅ ꯈꯪꯉꯤ, ꯑꯩꯈꯣꯏꯅ ꯇꯧꯕꯗ ꯁꯨꯝ ꯌꯥꯎ ꯍꯥꯏꯕꯒꯤ ꯃꯑꯣꯡ ꯁꯨꯝ ꯇꯧꯔꯛꯄꯁꯤꯗꯒꯤꯅꯦ ꯉꯁꯥꯏꯒꯤ ꯄ꯭ꯔꯖꯥꯁꯤꯡ ꯃꯌꯥꯝ ꯅꯠꯇ꯭ꯔꯒ ꯄꯣꯂꯣ ꯂꯝꯍꯥꯎꯀꯤꯞ ꯑꯣꯏꯔꯁꯨ, ꯃꯣꯏ BJP ꯄꯥꯔꯇꯤꯗꯒꯤ ꯁꯨꯝ ꯊꯥꯞꯇꯣꯔꯛꯀꯗꯣꯏꯁꯤꯕꯨ ꯍꯥꯏꯔꯤꯕ꯫ ꯀꯔꯤꯒꯨꯝꯕ BJPꯒꯤ ꯈ꯭ꯋꯥꯏ ꯆꯥꯎꯕ ꯂꯤꯗꯔ ꯑꯣꯏꯕ ꯅꯔꯦꯟꯗ꯭ꯔ ꯃꯣꯗꯤꯅ ꯃꯥꯒꯤ ꯂꯩꯔꯤꯕ ꯄꯥꯔꯇꯤꯒꯤ MLAꯒꯤ ꯋꯥꯕꯨ ꯇꯥꯕꯤꯔꯛꯇ꯭ꯔꯒꯗꯤ, "ꯁꯤ ꯄꯥꯔꯇꯤꯁꯤꯗ ꯑꯩꯈꯣꯏ ꯂꯩꯔꯨ ꯀꯩꯗꯧꯒꯦ?" ꯍꯥꯏꯅ ꯈꯔ ꯂꯩꯔꯒꯗꯤ BJPꯒ ꯇꯣꯛꯑꯦꯒ꯭ꯔꯥ ꯍꯥꯏꯅ ꯍꯥꯏꯔꯛꯄꯩ, ꯔꯤꯖꯥꯏꯟ ꯇꯧꯔꯛꯄꯩ ꯆꯥꯟꯁꯁꯨ ꯂꯩꯔꯤꯕꯅꯤ ꯍꯥꯏꯔꯤꯕ꯫ ꯑꯗꯨꯅ ꯃꯁꯤꯒꯤ ꯑꯦꯄ꯭ꯔꯣꯆꯁꯦ, ꯃꯁꯤ ꯃꯌꯥꯝꯅ ꯃꯁꯤ ꯈꯪꯐꯝ ꯊꯣꯛꯏ꯫ ꯁꯦꯟꯇ꯭ꯔꯦꯜ ꯒꯚꯔꯟꯃꯦꯟꯠꯒꯤ ꯑꯦꯄ꯭ꯔꯣꯆꯁꯤꯕꯨ ꯌꯥꯝꯅ ꯍꯧꯖꯤꯛꯀꯤ ꯁꯨ ꯁꯥꯏꯟ ꯇꯧꯅꯔꯦ, ꯑꯗꯨ ꯇꯧꯔꯦ, ꯑꯗꯥ ꯇꯧꯔꯦ, ꯍꯥꯏꯋꯦ ꯍꯥꯡꯗꯣꯛꯈ꯭ꯔꯦ, ꯃꯗꯨꯒꯤ ꯍꯧꯖꯤꯛ ꯐꯥꯎꯕꯗ ꯐꯣꯜꯁꯨ ꯑꯝꯇ ꯂꯩꯇꯦ, ꯀꯔꯤꯝꯇ ꯀꯥꯟꯅꯕꯁꯨ ꯂꯩꯇꯦ꯫ ꯉꯁꯥꯏꯒꯤ ꯁꯨ ꯁꯥꯏꯟ ꯇꯧꯅꯔꯤꯕꯗꯨꯅ ꯀꯅꯥꯗ ꯀꯥꯟꯅꯕ ꯐꯪꯉꯤ? ꯃꯗꯨ ꯀꯥꯟꯅꯕ ꯐꯪꯕ ꯃꯤ ꯈꯔꯗꯤ ꯂꯩ ꯍꯥꯏꯔꯤꯕꯀꯣ꯫ ꯁꯨꯒꯤ ꯂꯤꯗꯔꯁꯤꯡꯗꯣ ꯃꯣꯏꯒꯤ ꯕꯦꯡ ꯑꯦꯀꯥꯎꯟꯗꯗꯤ ꯂꯨꯄꯥ ꯀꯔꯣꯔ ꯈꯔꯗꯤ ꯁꯨꯝ ꯆꯪꯒꯅꯤ ꯍꯥꯏꯔꯤꯕ꯫ ꯃꯗꯨꯅꯤ ꯁꯨꯒꯤ ꯁꯥꯏꯟ ꯇꯧꯕꯗ ꯀꯥꯟꯅꯕꯕꯨ ꯍꯥꯏꯔꯤꯕ꯫ ꯑꯗꯒꯤ ꯁꯨꯒꯤ ꯀꯥꯗꯔꯁꯤꯡꯗꯣ ꯉꯁꯥꯏꯒꯤ ꯅꯍꯥꯟꯈꯩ ꯐꯪꯗꯕ ꯄꯩꯁꯥꯗꯣ ꯂꯨꯄꯥ ꯂꯥꯈ 1 2 ꯈꯔ ꯀꯥꯇꯤ ꯁꯨꯝ ꯆꯪꯒꯅꯤꯀꯣ꯫ ꯃꯈꯣꯏꯒꯤ ꯀꯩꯅꯣ ꯁꯨꯗꯣ ꯁꯥꯡꯗꯣꯛꯑꯝꯅꯤ꯫ ꯑꯗꯨ ꯅꯠꯇꯕꯗ ꯑꯩꯈꯣꯏꯒꯤ ꯂꯩꯔꯤꯕ ꯃꯅꯤꯄꯨꯔꯒꯤ ꯀ꯭ꯔꯥꯏꯁꯤꯁꯁꯤꯗ ꯁꯨ ꯁꯥꯏꯟ ꯇꯧꯅꯕꯗꯨꯅ ꯉꯁꯥꯏꯒꯤ ꯚꯥꯏꯑꯣꯂꯦꯟꯁ ꯂꯦꯞꯄꯦ ꯍꯥꯏꯕꯁꯨ ꯂꯩꯇꯦ꯫ ꯈꯨꯠꯂꯥꯏꯁꯤꯡꯗꯣ ꯍꯧꯖꯤꯛꯀꯤ, ꯀꯔꯤ ꯍꯥꯏꯅꯤ, ꯃꯣꯏꯒꯤ CRP ꯅꯠꯇ꯭ꯔꯒ BSFꯀꯤ ꯀꯦꯝꯗ ꯊꯝꯗꯅ ꯚꯥꯏꯑꯣꯂꯦꯟꯁ ꯍꯟꯊꯔꯛꯄꯒꯤ ꯑꯗꯨꯒꯨꯝꯕ ꯁꯤꯆꯨꯋꯦꯁꯟ ꯑꯃ ꯂꯥꯛꯑꯦ ꯍꯥꯏꯕꯁꯨ ꯂꯥꯛꯇꯦ꯫ ꯍꯧꯖꯤꯛꯁꯨ ꯃꯍꯧꯒꯤ ꯃꯍꯧꯅꯤ ꯇꯧꯔꯤꯁꯤꯕꯨ꯫ ꯑꯩꯈꯣꯏ ꯃꯍꯧꯒꯤ ꯃꯍꯧꯁꯦ ꯁꯨꯝ ꯌꯦꯡ ꯂꯩꯒꯗ꯭ꯔꯥ ꯍꯥꯏꯕ? ꯑꯩꯈꯣꯏꯅ ꯑꯦꯖ ꯑꯦ, ꯀꯔꯤ ꯍꯥꯏꯅꯤ, ꯁꯤꯇꯤꯖꯟ ꯑꯃ ꯑꯣꯏꯅ, ꯑꯦꯖ ꯑꯦ ꯄꯣꯂꯤꯇꯤꯀꯦꯜ ꯂꯤꯗꯔ ꯑꯣꯏꯅ, ꯅꯠꯇ꯭ꯔꯒ ꯑꯦꯖ ꯑꯦ ꯌꯨꯠ ꯑꯃ ꯑꯣꯏꯅ ꯑꯩꯈꯣꯏ ꯇꯧꯔꯤꯕ, ꯑꯩꯒꯤ ꯑꯀꯣꯏꯕꯗ ꯊꯣꯛꯏꯕ ꯊꯧꯗꯣꯛꯁꯤ ꯊꯣꯛꯏꯕꯁꯤ ꯑꯩꯈꯣꯏ ꯁꯨꯝ ꯑꯗꯨꯝ ꯌꯦꯡ ꯂꯩꯒꯗ꯭ꯔꯕ? ꯑꯩꯈꯣꯏꯁꯨ ꯈꯟꯊꯐꯝ ꯊꯣꯛꯏ꯫ ꯑꯩꯈꯣꯏ ꯊꯣꯛꯏꯁꯦ ꯀꯔꯤꯅꯣ? ꯃꯁꯤꯒꯤ ꯁꯣꯂꯨꯁꯟꯁꯤ ꯀꯔꯥꯏ ꯂꯩꯒꯦ ꯍꯥꯏꯁꯦ? ꯑꯩꯅ ꯂꯣꯏꯅ ꯁꯣꯂꯨꯁꯟ ꯈꯪꯉꯦ ꯍꯥꯏꯕ ꯅꯠꯇꯦ꯫ ꯃꯅꯤꯄꯨꯔꯒꯤ ꯂꯩꯔꯤꯕ ꯂꯥꯏꯔꯤꯛ ꯂꯥꯏꯁꯨ ꯍꯩꯔꯕ ꯌꯨꯠꯁꯤꯡ ꯃꯌꯥꯝꯁꯤꯡꯁꯨ ꯃꯁꯤ ꯋꯥꯈꯜ ꯈꯟꯊꯐꯝ ꯊꯣꯛꯏ ꯍꯥꯏꯔꯤꯕ꯫ They are the agents for changeꯅꯦꯕ꯫ Suppose ꯈꯨꯗꯝꯒꯤ, ꯅꯦꯄꯥꯜꯒꯤ ꯈꯨꯗꯝ ꯑꯃ ꯄꯜꯂꯦꯀꯣ, ꯕꯪꯒ꯭ꯂꯥꯗꯦꯁꯀꯤꯁꯨ ꯍꯥꯟꯅ ꯊꯣꯛꯈ꯭ꯔꯦ꯫ ꯃꯁꯤꯒꯤ ꯆꯦꯟꯖ ꯂꯥꯛꯏꯁꯤ ꯌꯨꯠꯁꯤꯡꯅ ꯄ꯭ꯔꯣꯇꯦꯁ ꯇꯧꯔꯒ ꯂꯥꯛꯏꯅꯤ ꯍꯥꯏꯔꯤꯕ ꯅꯦꯄꯥꯜꯒꯤꯁꯤ꯫ ꯃꯁꯤꯒꯤ ꯄꯣꯂꯤꯇꯤꯁꯤꯌꯟꯁꯤꯡꯅ ꯀꯔꯞꯁꯟ ꯇꯧꯔꯛꯄ, ꯃꯥꯒꯤ ꯃꯆꯥ ꯃꯁꯨꯁꯤꯡꯅ ꯉꯁꯥꯏꯒꯤ ꯌꯥꯝꯅ ꯂꯛꯖꯨꯔꯤꯌꯁ ꯑꯣꯏꯕ ꯂꯥꯏꯐ ꯁ꯭ꯇꯥꯏꯜ ꯇꯧꯔꯛꯄ, ꯑꯗꯨꯒ ꯁꯨꯝꯕ ꯂꯥꯏꯔꯕ ꯃꯌꯥꯝꯁꯤꯡꯗꯣ ꯀꯟꯇ꯭ꯔꯥꯁ ꯇꯧꯔꯛꯄ, ꯀꯔꯞꯁꯟ ꯂꯩꯔꯦ ꯍꯥꯏꯕꯁꯤ ꯑꯦꯛꯁꯄꯣꯖ ꯇꯧꯔꯛꯄ, ꯃꯗꯨꯒꯤ ꯑꯦꯛꯁꯄꯣꯖ ꯇꯧꯔꯤꯕ ꯁꯣꯁꯤꯌꯦꯜ ꯃꯦꯗꯤꯌꯥꯗꯨ ꯊꯤꯡꯉꯨꯕꯗꯒꯤꯅꯦꯕ ꯉꯁꯥꯏꯒꯤ ꯅꯦꯄꯥꯜꯒꯤ ꯌꯨꯠꯁꯤꯡꯅ ꯍꯧꯔꯛꯏꯁꯤꯕꯨ ꯍꯥꯏꯕ꯫ ꯏꯟ ꯗ ꯁꯦꯝ ꯋꯦ, ꯑꯩꯈꯣꯏꯒꯤ ꯃꯅꯤꯄꯨꯔꯒꯤ ꯂꯩꯔꯤꯕ ꯌꯨꯠꯁꯤꯡꯅ ꯍꯧꯖꯤꯛꯀꯤ ꯊꯣꯛꯏꯕ ꯀ꯭ꯔꯥꯏꯁꯤꯁ, ꯑꯩꯈꯣꯏ ꯋꯥꯔꯕ, ꯊꯕꯛ ꯐꯪꯗꯕ, ꯅꯠꯇ꯭ꯔꯒ ꯄꯣꯠꯀꯤ ꯃꯃꯜ ꯇꯥꯡꯉꯕ, ꯌꯥꯝꯅ, ꯌꯥꯝꯅ ꯀꯔꯤ ꯍꯥꯏꯅꯤ, ꯗꯥꯌꯔ ꯑꯣꯏꯕ ꯁꯤꯆꯨꯋꯦꯁꯟ ꯍꯥꯏꯇꯥꯔꯦꯀꯣ, ꯏꯪꯂꯤꯁꯇ ꯍꯥꯏꯔꯒ ꯗꯥꯌꯔ ꯑꯣꯏꯕ ꯁꯤꯆꯨꯋꯦꯁꯟ, ꯌꯥꯝꯅ ꯐꯠꯇ꯭ꯔꯕ ꯁꯤꯆꯨꯋꯦꯁꯟꯁꯤꯗ ꯑꯩꯈꯣꯏꯅ ꯇꯨꯃꯤꯟꯅ ꯋꯥꯈꯜ ꯈꯟꯊꯗꯅ ꯑꯩꯈꯣꯏ ꯂꯩꯕ ꯃꯇꯝꯗꯣ ꯍꯦꯜꯂꯦ꯫ ꯑꯩ ꯉꯔꯥꯡ ꯁꯨꯝ ꯄ꯭ꯔꯥꯏꯝ ꯃꯤꯅꯤꯁꯇꯔ ꯂꯥꯛꯄꯒꯤ ꯃꯇꯥꯡꯁꯤꯗ ꯅꯣꯔꯠ ꯏꯁ, ꯀꯔꯤ ꯍꯥꯏꯅꯤ, ꯀꯩꯅꯣ, ꯏꯟꯗꯤꯌꯥ ꯇꯨꯗꯦ ꯅꯣꯔꯠ ꯏꯁꯀꯤꯅ ꯃꯅꯤꯄꯨꯔ ꯌꯨꯅꯤꯚꯔꯁꯤꯇꯤꯒꯤ ꯁꯥꯇ꯭ꯔꯁꯤꯡ ꯈꯔꯒꯤ ꯏꯟꯇꯔꯚ꯭ꯌꯨ ꯂꯧꯏ꯫ ꯄ꯭ꯔꯥꯏꯝ ꯃꯤꯅꯤꯁꯇꯔ ꯂꯥꯛꯄꯒꯤ ꯃꯇꯥꯡꯁꯤꯗ ꯃꯣꯏ ꯀꯔꯤ ꯃꯣꯠ ꯂꯩꯒꯦꯅ ꯍꯥꯏ꯫ ꯑꯌꯥꯝꯕꯅ ꯂꯣꯏꯅꯃꯛ ꯍꯥꯏꯗꯤ ꯄ꯭ꯔꯥꯏꯝ ꯃꯤꯅꯤꯁꯇꯔ ꯂꯥꯛꯄꯒꯤꯁꯦ ꯀꯩꯁꯨ ꯀꯥꯟꯅꯕ ꯚꯤꯖꯤꯠ ꯅꯠꯇꯦ ꯍꯥꯏꯅ ꯃꯣꯏ ꯁꯥꯇ꯭ꯔꯁꯤꯡꯗꯣ ꯑꯌꯥꯝꯕꯅ ꯂꯣꯏ ꯁꯨꯃꯥꯏꯅ ꯇꯧ ꯈꯨꯝꯃꯤ꯫ ꯑꯗꯨꯅ ꯑꯔꯣꯏꯕꯗꯗꯤ ꯑꯩꯈꯣꯏꯅ ꯑꯄꯤꯜ ꯇꯧꯅꯤꯡꯉꯤꯁꯦ ꯃꯅꯤꯄꯨꯔꯒꯤ ꯂꯤꯗꯔꯁꯤꯡ, ꯄꯣꯂꯤꯇꯤꯀꯦꯜ ꯂꯤꯗꯔ ꯑꯣꯏꯔꯒꯁꯨ, ꯌꯨꯠ ꯑꯣꯏꯔꯒꯁꯨ, ꯃꯅꯤꯄꯨꯔꯒꯤ ꯂꯩꯔꯤꯕ ꯀ꯭ꯔꯥꯏꯁꯤꯁꯁꯤꯗ ꯑꯃꯁꯨꯡ ꯄ꯭ꯔꯤꯊꯤꯕꯤꯒꯤ ꯍꯣꯡꯉꯛꯏꯕ ꯈꯣꯡꯖꯪꯁꯤꯗ ꯑꯩꯈꯣꯏꯅ ꯀꯔꯝꯕ ꯔꯣꯜ ꯂꯧꯔꯒ ꯑꯩꯈꯣꯏꯕꯨ ꯃꯅꯤꯄꯨꯔꯕꯨ ꯄ꯭ꯔꯤꯊꯤꯕꯤꯒꯤ ꯆꯥꯎꯈꯠꯄꯒꯤ ꯂꯝꯕꯤꯗ ꯄꯨꯔꯛꯄ ꯉꯝꯒꯗꯒꯦ ꯍꯥꯏꯕꯒꯤ ꯋꯥꯈꯜꯁꯦ ꯈꯟꯕ ꯗꯔꯀꯥꯔ ꯑꯣꯏꯔꯦ ꯍꯥꯏꯔꯤꯕ꯫ ꯑꯗꯒꯤ ꯑꯇꯣꯞꯄ ꯖꯣꯇꯤꯟꯅ ꯍꯥꯏꯔꯝꯕꯗꯨꯒꯤ ꯃꯇꯥꯡꯗ ꯑꯩ ꯈꯔ ꯈꯤꯇꯪꯁꯨ ꯑꯩ ꯑꯃ ꯁꯄ꯭ꯂꯤꯃꯦꯟ ꯇꯧꯒꯦ꯫ ꯑꯩꯈꯣꯏꯅ, ꯑꯩꯈꯣꯏ ꯃꯩꯇꯩꯅꯤ, ꯑꯩꯈꯣꯏ ꯄꯥꯉꯜꯅꯤ, ꯅꯠꯇ꯭ꯔꯒ ꯑꯩꯈꯣꯏ ꯀꯨꯀꯤꯅꯤ, ꯅꯥꯒꯥꯅꯤ ꯍꯥꯏꯕꯒꯤ ꯋꯥꯈꯜꯁꯦ ꯃꯁꯤ ꯀꯥꯎꯊꯣꯛꯄ ꯃꯇꯝ ꯌꯧꯔꯦ ꯍꯥꯏꯔꯤꯕ꯫ ꯑꯦꯁꯄꯦꯁꯦꯜꯂꯤ ꯃꯩꯇꯩꯒꯤ ꯂꯤꯗꯔꯁꯤꯡ, ꯃꯩꯇꯩꯒꯤ CSOꯁꯤꯡꯁꯨ ꯈꯔꯁꯨ ꯑꯩꯈꯣꯏꯗꯤ ꯃꯦꯖꯣꯔꯤꯇꯤ ꯑꯣꯏꯕ ꯑꯗꯨꯒꯨꯝꯕ ꯒ꯭ꯔꯨꯞꯅꯤꯅ ꯈꯤꯇꯪ ꯕ꯭ꯔꯣꯗ ꯃꯥꯏꯟꯗꯦꯗ ꯑꯣꯏꯕ ꯈꯔ ꯗꯔꯀꯥꯔ ꯑꯣꯏ꯫ ꯑꯇꯩꯅ ꯀꯩꯅꯣ ꯇꯧꯔꯕꯁꯨ, in the larger interest of Manipur's integrity, ꯑꯩꯈꯣꯏ ꯈꯔ ꯈꯪꯁꯤꯟꯅꯗꯕ, ꯎꯁꯤꯟꯅꯗꯕ, ꯉꯥꯛꯄꯤꯕ ꯌꯥꯔꯒꯅ ꯑꯩꯈꯣꯏ ꯉꯥꯛꯄꯤꯕ꯫ ꯑꯗꯨꯒꯨꯝꯕꯒꯤ ꯀꯩꯅꯣ ꯇꯧꯗꯅ ꯇꯧꯒꯗꯕꯅꯤ꯫ ꯑꯗ ꯑꯩꯈꯣꯏꯒꯤ ꯂꯥꯏꯕꯛ ꯊꯤꯕꯅ ꯂꯤꯗꯔ ꯑꯣꯏꯔꯝꯃꯤꯕ ꯃꯤꯁꯤꯡꯁꯦ, ꯃꯁꯤꯒꯤ ꯃꯣꯏꯒꯤ understanding of the different communities in Manipurꯁꯦ ꯑꯩꯗꯤ ꯈꯔ ꯈꯪꯗꯕ꯭ꯔꯥ ꯍꯥꯏꯅ ꯈꯜꯂꯤ꯫ ꯍꯥꯏꯗꯤ ꯀꯨꯀꯤꯕꯨ ꯑꯩꯈꯣꯏꯅ ꯌꯦꯡꯒꯗꯧꯔꯤꯕ ꯃꯤꯠꯌꯦꯡ, ꯅꯥꯒꯥꯕꯨ ꯌꯦꯡꯒꯗꯧꯔꯤꯕ ꯃꯤꯠꯌꯦꯡ, ꯃꯩꯇꯩ ꯄꯥꯉꯜꯕꯨ ꯌꯦꯡꯒꯗꯧꯔꯤꯕ ꯃꯤꯠꯌꯦꯡ, ꯃꯩꯇꯩꯒꯤ ꯂꯤꯗꯔ ꯑꯃꯅ ꯌꯦꯡꯕꯁꯦ ꯈꯖꯤꯛꯇꯪ ꯏꯟꯀ꯭ꯂꯨꯁꯤꯞ ꯑꯣꯏꯕ ꯃꯑꯣꯡꯗ, ꯈꯖꯤꯛꯇꯪ ꯕ꯭ꯔꯣꯗ ꯃꯥꯏꯟꯗꯦꯗ ꯑꯣꯏꯕ ꯃꯑꯣꯡꯗ, ꯈꯖꯤꯛꯇꯪ ꯑꯦꯀꯣꯃꯣꯗꯦꯇꯤꯞ ꯑꯣꯏꯕ ꯃꯑꯣꯡꯗ ꯇꯧꯔꯒꯗꯤ ꯍꯥꯏꯔꯤꯕ ꯀ꯭ꯔꯥꯏꯁꯤꯁ ꯂꯩꯔꯤꯕ ꯄ꯭ꯔꯣꯕ꯭ꯂꯦꯝ ꯃꯌꯥꯝꯁꯤ ꯊꯣꯛꯑꯣꯏ ꯍꯥꯏꯔꯤꯕ꯫ ꯑꯗꯨꯅ ꯍꯧꯖꯤꯛꯀꯤ ꯃꯅꯤꯄꯨꯔꯒꯤ ꯌꯨꯠꯁꯤꯡꯗ ꯑꯩꯈꯣꯏꯅ ꯑꯄꯤꯜ ꯇꯧꯅꯤꯡꯕꯗꯤ, ꯑꯩꯈꯣꯏ ꯀꯔꯝꯕ ꯂꯤꯗꯔ ꯑꯩꯈꯣꯏꯕꯨ ꯂꯝꯖꯤꯡꯕꯤꯕꯁꯦ ꯑꯩꯈꯣꯏ ꯈꯜꯂꯒ ꯑꯩꯈꯣꯏꯒꯤ ꯂꯩꯕꯥꯛꯁꯤ ꯆꯥꯎꯈꯠꯄ, ꯅꯨꯡꯉꯥꯏꯕ ꯂꯩꯕꯥꯛ ꯑꯣꯏꯒꯗꯒꯦ ꯍꯥꯏꯕꯁꯤ ꯌꯨꯠꯁꯤꯡꯅ ꯑꯍꯣꯡꯕꯁꯤ ꯄꯨꯔꯛꯇ꯭ꯔꯒꯗꯤ ꯑꯩꯈꯣꯏ ꯄꯨꯔꯛꯄ ꯉꯝꯃꯣꯏ꯫ ꯁꯤ ꯅꯠꯇꯕ ꯍꯧꯖꯤꯛꯀꯤ ꯉꯁꯤꯒꯤ ꯃꯤꯇꯤꯡꯁꯤꯗ ꯂꯥꯛꯏꯕ ꯏꯃꯥ ꯏꯕꯦꯜꯁꯤꯡꯁꯤꯗꯤ ꯃꯈꯣꯏꯒꯤ ꯄꯣꯂꯤꯇꯤꯀꯦꯜ ꯑꯦꯐꯤꯂꯤꯌꯦꯁꯟꯗꯨ, ꯄꯣꯂꯤꯇꯤꯛꯁ, ꯄꯣꯂꯤꯇꯤꯀꯦꯜ ꯄꯥꯔꯇꯤꯒꯤ ꯑꯥꯏꯗꯤꯌꯣꯂꯣꯖꯤꯗ ꯇꯧꯔꯤꯕ꯭ꯔꯥ, ꯅꯠꯇ꯭ꯔꯒ ꯄꯩꯁꯥ ꯄꯤꯕ ꯃꯤꯁꯤꯡꯗꯨꯗ ꯑꯥꯏꯗꯤꯌꯣꯂꯣꯖꯤꯗꯨ ꯑꯗꯨꯗ ꯑꯦꯇꯦꯆ ꯇꯧꯔꯤꯕ꯭ꯔꯥ, ꯒ꯭ꯌꯥꯟ ꯑꯃ ꯇꯥꯗꯦ꯫ ꯑꯗꯨꯅ ꯑꯁꯨꯝꯕꯒꯤ ꯃꯑꯣꯡꯁꯦ ꯁꯨꯝ ꯇꯧ ꯂꯩꯔꯒꯗꯤ ꯃꯅꯤꯄꯨꯔꯗ ꯆꯥꯎꯈꯠꯄ ꯑꯐꯕ ꯁꯔꯀꯥꯔ ꯑꯃ ꯂꯥꯛꯄ ꯍꯥꯏꯗꯨꯗꯤ ꯂꯥꯛꯑꯣꯏꯅ ꯑꯗꯨꯃꯥꯏꯅ ꯇꯧꯅ ꯑꯣꯀꯦ, ꯑꯣꯖꯥ, ꯊꯝꯖꯒꯦ꯫ ꯑꯣꯖꯥ, ꯇꯦꯟꯇꯛꯅ ꯍꯧꯖꯤꯛꯀꯤ ꯑꯣꯖꯥꯅ ꯊꯝꯕꯤꯕꯗꯨꯗ, ꯑꯩꯈꯣꯏꯒꯤ IDPꯁꯤꯡ ꯍꯥꯏꯇꯥꯔꯦ, ꯚꯤꯛꯇꯤꯝꯁꯤꯡ, IDPꯁꯤꯡ ꯐ꯭ꯔꯣꯝ ꯕꯣꯠ ꯁꯥꯏꯠ ꯑꯅꯤꯗꯒꯤ ꯑꯩꯈꯣꯏꯒꯤ ꯀꯩꯅꯣꯒ ꯎꯅꯕꯒꯤ ꯋꯥꯔꯤ ꯋꯥꯇꯥꯏ ꯉꯥꯏꯍꯥꯛ ꯁꯥꯕꯒꯤ ꯇꯥꯟꯖꯥ ꯑꯃ ꯇꯦꯜꯂꯕꯁꯨ ꯇꯦꯟꯅꯕ ꯍꯥꯏꯇꯥꯔꯦ, ꯁꯤꯒꯤ ꯃꯤꯀꯨꯞꯁꯤꯃ ꯂꯧꯕꯒꯤ ꯄ꯭ꯔꯥꯏꯝ ꯃꯤꯅꯤꯁꯇꯔ ꯂꯥꯛꯏꯉꯩꯁꯤꯗ ꯂꯩꯔꯦ꯫ ꯃꯁꯤꯗ ꯂꯥꯛꯆꯅꯤꯡꯕꯁꯦ ꯑꯣꯖꯥ, ꯑꯩꯈꯣꯏꯒꯤ IDPs ꯈꯔꯁꯤꯡꯅ ꯑꯗꯨꯝ ꯃꯥ ꯂꯥꯛꯄꯒꯤꯗ ꯃꯌꯥꯝ ꯂꯥꯛꯄ ꯇꯣꯉꯥꯟꯕ IDPꯁꯤꯡ ꯃꯌꯥꯝꯒꯤ ꯃꯣꯠ ꯐꯣꯡꯗꯣꯛꯄꯗꯁꯨ ꯁꯨꯃꯥꯏꯅ ꯈꯔ ꯑꯗꯨꯝ ꯍꯥꯏꯔꯦ ꯍꯥꯏꯇꯥꯔꯦ, ꯄ꯭ꯔꯥꯏꯝ ꯃꯤꯅꯤꯁꯇꯔ ꯂꯥꯛꯄꯩ ꯁꯪꯒꯥꯕ ꯂꯥꯛꯄꯅꯤ, ꯑꯗꯨ ꯏꯔꯥꯡꯒꯤ ꯂꯣꯏꯁꯤꯟꯅꯕ ꯂꯥꯛꯄ ꯅꯠꯇꯦ ꯍꯥꯏꯕ ꯄꯦꯟꯗꯕꯒꯤ ꯋꯥꯍꯩꯁꯨ ꯑꯗꯨꯝ ꯍꯥꯏꯔꯤ꯫ ꯑꯗꯨꯅ ꯕꯣꯠ ꯁꯥꯏꯠ ꯑꯅꯤꯒꯤ ꯚꯤꯛꯇꯤꯝ ꯑꯃꯁꯨꯡ IDPꯁꯤꯡ ꯈꯔꯈꯛ ꯑꯩꯈꯣꯏꯒꯤ ꯈꯟꯒꯠꯂꯒ ꯍꯥꯏꯇꯥꯔꯦ, ꯁꯤꯒꯨꯝꯕ ꯎꯅꯕꯒꯤ ꯇꯦꯜꯂꯕ ꯃꯇꯝ ꯈꯔ ꯂꯩꯕꯁꯤ, ꯃꯁꯤꯗ, ꯃꯁꯤ ꯀꯃꯥꯏꯅ ꯌꯦꯡꯕ ꯌꯥꯏ? ꯗꯤꯐ꯭ꯔꯦꯟ ꯑꯣꯄꯤꯅꯤꯌꯦꯇꯦꯠ ꯑꯗꯨꯝ ꯑꯣꯏꯔꯛꯏ꯫ ꯑꯗꯨꯅ ꯃꯤꯅꯤꯡꯐꯨꯜ ꯑꯣꯏꯕ ꯗꯥꯏꯂꯣꯒ ꯑꯃ ꯑꯩꯈꯣꯏꯅ ꯏꯟꯚꯣꯜꯕ ꯇꯧꯋꯦꯅ ꯁꯤꯅ ꯍꯦꯛꯇ ꯂꯧꯕ ꯌꯥꯕ꯭ꯔꯥ? ꯀꯃꯥꯏꯅ ꯊꯝꯕꯤꯅꯤꯡꯉꯤ? ꯌꯥꯝꯅꯁꯨ ꯎꯕꯗꯤ ꯑꯩꯈꯣꯏꯅ TVꯗ ꯀꯩꯗ ꯑꯉꯥꯡ ꯃꯆꯥ ꯈꯔ ꯎꯅꯕ꯭ꯔꯥ ꯀꯩꯅꯣ ꯂꯩ, ꯀꯩꯅꯣ ꯇꯧꯕ꯭ꯔꯥ? ꯊꯥꯡꯒꯩ ꯁꯦꯡꯕꯒꯤ ꯀꯩꯅꯣꯗ, ꯑꯣꯜ welcome ꯑꯣꯖꯥ, ꯑꯣꯖꯥꯅꯕꯨ ꯇꯔꯥꯝꯅ ꯑꯣꯛꯆꯔꯤ꯫ ꯑꯣꯖꯥ, ꯑꯣꯖꯥꯗ ꯂꯥꯛꯆꯅꯤꯡꯕꯁꯦ ꯑꯣꯖꯥ, ꯑꯣꯖꯥ ꯖꯣꯇꯤꯅꯁꯨ ꯐꯖꯅ ꯊꯝꯕꯤꯈ꯭ꯔꯦ ꯍꯧꯖꯤꯛꯁꯦ꯫ ꯗꯦꯕꯂꯞꯃꯦꯟ ꯍꯥꯏꯕꯁꯤ ꯄꯤꯁ ꯌꯥꯎꯗꯅ ꯂꯥꯛꯄ ꯌꯥꯕ ꯅꯠꯇꯦ꯫ ꯑꯗꯨꯅ ꯍꯧꯖꯤꯛ ꯃꯣꯗꯤꯒꯤ ꯈꯣꯡꯆꯠꯁꯤꯗꯒꯤ ꯃꯌꯥꯝ ꯂꯥꯛꯄ ꯋꯥꯍꯪ ꯃꯌꯥꯝ ꯊꯣꯛꯂꯛꯏꯁꯦ ꯍꯧꯖꯤꯛ ꯗꯦꯕꯂꯞꯃꯦꯟ ꯚꯔꯁꯦꯁ ꯖꯁꯇꯤꯁ ꯑꯗꯨꯒ ꯔꯤꯀꯟꯁꯤꯂꯤꯌꯦꯁꯟ, ꯄꯤꯁ ꯕꯤꯜꯗꯤꯡ ꯍꯥꯏꯔꯤꯕ ꯃꯇꯥꯡꯁꯤꯗ ꯅꯩꯅꯅꯕꯒꯤ ꯑꯆꯧꯕ ꯃꯤꯠꯌꯦꯡ ꯑꯃ ꯊꯣꯛꯂꯛꯑꯦ ꯍꯥꯏꯇꯥꯔꯦ꯫ ꯃꯉꯣꯟꯗ ꯑꯥꯁꯥ ꯌꯥꯝ ꯆꯥꯎꯅ ꯊꯝꯃꯝꯕꯅꯤ꯫ ꯃꯔꯝ ꯑꯗꯨꯅ ꯑꯩ ꯑꯣꯖꯥ ꯂꯥꯛꯆꯅꯤꯡꯕꯁꯦ ꯍꯧꯖꯤꯛ ꯃꯥꯒꯤ ꯂꯥꯛꯑꯝꯃꯤꯕ ꯈꯣꯡꯆꯠꯁꯦ ꯍꯥꯏꯇꯥꯔꯦ, ꯗꯦꯕꯂꯞꯃꯦꯟ ꯄ꯭ꯔꯣꯖꯦꯛ ꯃꯌꯥꯝꯒꯤ ꯄꯩꯁꯥ ꯃꯌꯥꯝ ꯀꯥꯏꯊꯕ ꯈꯣꯠꯄꯒꯤ ꯄꯣꯠ ꯃꯌꯥꯝ ꯑꯃ ꯑꯩꯈꯣꯏꯁꯤꯗ ꯄꯜꯂꯝꯃꯦ꯫ ꯑꯗꯨꯅ ꯍꯧꯖꯤꯛ ꯍꯧꯖꯤꯛ ꯂꯩꯕꯥꯛꯀꯤ ꯊꯣꯛꯏꯕ ꯑꯩꯈꯣꯏꯅ ꯃꯔꯨ ꯑꯣꯏꯔꯤꯕ ꯏꯔꯥꯡꯁꯤꯒꯤ ꯁꯣꯂꯨꯁꯟ ꯄꯨꯔꯛꯄ, ꯃꯁꯤꯒꯤ ꯋꯥꯈꯩꯕ ꯑꯃ ꯄꯨꯔꯛꯅꯕꯒꯤꯗꯃꯛꯇ ꯃꯌꯥꯝꯅ ꯉꯥꯏꯔꯤꯁꯤ, ꯁꯤꯒꯤ ꯑꯅꯤꯁꯤꯒꯤ ꯃꯅꯨꯡꯗ ꯑꯅꯤꯁꯤꯒ ꯗꯤꯐ꯭ꯔꯦꯟꯁꯤꯌꯦꯠ ꯈꯤꯇꯪ ꯇꯧꯔꯒ ꯑꯩꯈꯣꯏꯅ ꯊꯝꯖꯕ ꯃꯇꯝꯗ, ꯏꯀꯅꯃꯤꯛ ꯗꯤꯕꯂꯞꯃꯦꯟ ꯃꯌꯥꯝ ꯑꯃ ꯂꯥꯛꯏꯕ, ꯑꯗꯒꯤ ꯍꯧꯖꯤꯛꯀꯤ ꯑꯩꯈꯣꯏꯒꯤ ꯊꯝꯃꯛꯏꯕ ꯃꯌꯥꯝꯁꯤꯅ ꯂꯩꯕꯥꯛꯀꯤꯗ ꯑꯩꯈꯣꯏꯅ ꯗꯔꯀꯥꯔ ꯑꯣꯏꯔꯤꯕ ꯖꯁꯇꯤꯁ, ꯄꯤꯁ, ꯔꯤꯍꯦꯕꯤꯂꯤꯇꯦꯁꯟ, ꯔꯤꯀꯟꯁꯤꯂꯤꯌꯦꯁꯟ ꯃꯌꯥꯝꯁꯤ ꯊꯦꯡꯅꯔꯤꯕꯁꯦ, ꯑꯅꯤꯁꯤ ꯍꯥꯏꯔꯤꯕ ꯏꯟꯐ꯭ꯔꯥꯁ꯭ꯇ꯭ꯔꯛꯆꯔ ꯑꯦꯅꯥꯎꯟꯁꯃꯦꯟꯁꯤꯅ ꯍꯦꯛꯇ ꯕꯦꯂꯦꯟꯁ ꯇꯧꯕ ꯌꯥꯔꯗ꯭ꯔꯥ? ꯀꯃꯥꯏꯅ ꯊꯝꯕꯤꯅꯤꯡꯉꯤ, ꯄꯥꯕꯨꯡ? ꯁꯨꯔꯕꯂꯥ, ꯀꯩꯅꯣꯅꯤ, ꯍꯧꯖꯤꯛꯀꯤ ꯄ꯭ꯔꯥꯏꯝ ꯃꯤꯅꯤꯁꯇꯔꯅ ꯂꯥꯛꯄꯁꯤꯗ ꯃꯥ ꯂꯥꯛꯏꯁꯤꯗ ꯌꯥꯇ꯭ꯔꯥ ꯍꯨꯟꯕ ꯑꯃ, 7,300 ꯀ꯭ꯔꯣꯔꯃꯨꯛꯀꯤ ꯌꯥꯇ꯭ꯔꯥ ꯍꯨꯟꯕ, ꯑꯗꯒꯤ ꯁꯪꯒꯥꯕꯅ 1,200 ꯀ꯭ꯔꯣꯔꯃꯨꯛꯀꯤ ꯄ꯭ꯔꯣꯖꯦꯛꯁꯤꯡ ꯂꯣꯏꯁꯤꯜꯂꯦꯗꯅ ꯁꯪꯒꯥꯕꯅꯤ ꯍꯥꯏꯔꯤꯕꯀꯣ꯫ ꯃꯁꯤꯗ ꯃꯌꯥꯝꯅ ꯁꯦꯡꯅ ꯈꯪꯒꯗꯕꯗꯤ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯄꯁꯤꯗ ꯑꯅꯧꯕ ꯄꯦꯀꯦꯖ ꯑꯃ ꯄꯤꯕ ꯀꯔꯤꯝꯇ ꯂꯩꯇꯦ꯫ ꯃꯅꯤꯄꯨꯔꯒꯤ ꯑꯣꯏꯅ ꯄꯩꯁꯥ ꯑꯍꯦꯟꯕ ꯖꯦꯔꯣ ꯍꯥꯏꯇꯥꯔꯦ, ꯀꯔꯤꯝ ꯄꯤꯕ ꯂꯩꯇꯦ꯫ ꯃꯌꯥꯝꯅꯗꯤ ꯎꯠ ꯆꯥꯏꯅꯕ ꯍꯥꯏꯅ ꯃꯥ ꯂꯥꯛꯑꯒ ꯀꯔꯣꯔ 8,000 ꯀꯩꯅꯣ ꯇꯧꯔꯦ ꯄꯤꯔꯦ ꯍꯥꯏꯅ ꯍꯥꯏꯔꯤꯗꯅ, ꯁꯤꯀꯤ ꯑꯃꯐꯥꯎ ꯄꯤꯕ ꯅꯠꯇꯦ ꯍꯥꯏꯔꯤꯕ꯫ ꯃꯥꯅ ꯂꯥꯎꯊꯣꯛꯏꯕ ꯄꯩꯁꯥꯁꯦ ꯀꯔꯣꯔ 7,300 ꯄ꯭ꯔꯣꯖꯦꯛ ꯃꯌꯥꯝꯒꯤ ꯇꯧꯔꯤꯁꯦ ꯃꯤꯒꯤ ꯍꯥꯟꯅꯒꯤ ꯕꯖꯦꯠꯇ ꯂꯣꯏ ꯌꯥꯎꯖꯔꯕꯅꯤ꯫ ꯃꯤꯅꯤꯁꯇ꯭ꯔꯤ ꯑꯣꯐ ꯔꯣꯗ ꯇ꯭ꯔꯥꯟꯁꯄꯣꯔꯠꯀꯤ, National Highway Infrastructure Development Corporationꯒꯤ ꯕꯖꯦꯠꯇ ꯍꯧꯖꯤꯛꯀꯤ ꯁꯪꯁꯛ ꯇꯨ ꯇꯦꯡꯅꯧꯄꯜ ꯂꯝꯕꯤ ꯁꯦꯝꯕ, ꯑꯗꯨ ꯁꯦꯝꯕ, ꯑꯗꯥ ꯁꯦꯝꯕ ꯍꯥꯏꯁꯦ, ꯑꯗꯩ NECꯒꯤꯗ ꯇꯣꯉꯥꯟ ꯇꯣꯉꯥꯟꯕ ꯃꯤꯅꯤꯁꯇ꯭ꯔꯤꯒꯤ ꯕꯖꯦꯠꯇ ꯌꯥꯎꯖꯔꯕ ꯄꯣꯠꯁꯤꯡ ꯉꯥꯛꯇꯅꯤ ꯍꯥꯏꯔꯤꯕ꯫ ꯑꯗꯨꯅ ꯃꯥꯗꯤ ꯌꯥꯇ꯭ꯔꯥ ꯍꯨꯜꯂꯒ ꯃꯗꯨꯒꯤ ꯀ꯭ꯔꯦꯗꯤꯠꯇꯣ ꯂꯧꯕ, ꯑꯩꯈꯣꯏꯅ ꯇꯧꯕꯗꯨ ꯃꯥꯜꯍꯟꯅꯕ ꯂꯥꯛꯄꯅꯦ ꯍꯥꯏꯔꯤꯕ꯫ ꯊꯥꯡꯒꯩꯁꯦꯡꯕꯒꯤꯗꯤ ꯑꯅꯧꯕ ꯄꯩꯁꯥ ꯑꯦꯂꯣꯀꯦꯁꯟ ꯑꯝꯇ ꯂꯩꯇꯦ꯫ ꯑꯗꯒꯤ ꯀꯔꯣꯔ 1,200ꯒꯤ ꯑꯃꯨꯛ ꯁꯪꯒꯥꯔꯤꯃꯩ ꯇꯧꯔꯤꯁꯦ, ꯁꯤꯁꯨ ꯍꯥꯟꯅꯒꯤ ꯁꯔꯀꯥꯔꯒꯤ ꯃꯇꯝꯗꯒꯤ ꯇꯧꯔꯛꯄ ꯄ꯭ꯔꯣꯖꯦꯛ ꯌꯥꯝ ꯌꯥꯎꯔꯤꯕ꯫ ꯈꯨꯗꯝ ꯑꯣꯏꯅ ꯍꯥꯏꯔꯕ, ꯁꯤꯚꯤꯜ ꯁꯦꯀ꯭ꯔꯦꯇꯔꯤꯌꯦꯠ ꯃꯟꯇ꯭ꯔꯤ ꯄꯨꯈ꯭ꯔꯤꯒꯤꯁꯦ, ꯀꯣꯡꯒ꯭ꯔꯦꯁ ꯄꯜꯂꯒꯦꯀꯣ, ꯀꯣꯡꯒ꯭ꯔꯦꯁ ꯒꯚꯔꯟꯃꯦꯟ ꯃꯇꯝꯗ ꯑꯦꯔꯥꯎꯟ 2010ꯒ ꯑꯗꯨꯋꯥꯏꯗ ꯍꯧꯔꯒ ꯑꯩꯈꯣꯏꯒꯤ, ꯑꯗꯨꯒꯤ ꯃꯃꯥꯡꯗꯒꯤꯕꯨ ꯑꯣꯏꯅꯤ, ꯑꯩꯈꯣꯏꯒꯤ ꯀꯔꯤ ꯍꯥꯏꯅꯤ, ꯀꯦꯄꯤꯇꯦꯜ ꯄ꯭ꯔꯣꯖꯦꯛ ꯍꯥꯏꯗꯅ ꯉꯁꯥꯏ ꯑꯦꯁꯦꯝꯕ꯭ꯂꯤ ꯁꯥꯕ, ꯃꯅꯤꯄꯨꯔ ꯍꯥꯏ ꯀꯣꯔꯠ ꯁꯥꯕ, ꯃꯔꯨꯑꯣꯏꯅ ꯁꯤꯚꯤꯜ ꯁꯦꯀ꯭ꯔꯦꯇꯔꯤꯌꯦꯠ ꯁꯥꯕꯁꯤꯒꯤꯁꯤ ꯉꯁꯥꯏꯒꯤ ꯒꯚꯔꯟꯃꯦꯟ ꯑꯣꯐ ꯏꯟꯗꯤꯌꯥꯗꯒꯤ ꯀꯔꯣꯔ 800ꯃꯨꯛꯀꯤ ꯁ꯭ꯄꯦꯁꯦꯜ ꯄꯦꯀꯦꯖ ꯑꯃ ꯂꯧꯔꯒ ꯑꯗꯨꯃꯥꯏꯅ ꯑꯗꯨꯝ ꯁꯥꯈꯤꯕꯅꯦ ꯍꯥꯏꯔꯤꯕ꯫ ꯑꯗ ꯏꯚꯟ ꯑꯩꯅ ꯆꯤꯐ ꯁꯦꯀ꯭ꯔꯦꯇꯔꯤ ꯑꯣꯏꯔꯤꯉꯩ ꯃꯇꯝꯗ 2015-16ꯁꯤꯡꯁꯤꯗ ꯉꯁꯥꯏꯒꯤ ꯀꯥꯁꯤ ꯁꯥꯕꯁꯤ ꯂꯣꯏꯗꯅ ꯑꯩꯁꯤ ꯆꯤꯐ ꯁꯦꯀ꯭ꯔꯦꯇꯔꯤ ꯅꯪꯅ ꯐꯝꯒꯗꯧꯕ ꯀꯥꯅꯤ ꯁꯤ, ꯃꯁꯤ ꯌꯥꯔꯕ꯭ꯔꯥ ꯌꯥꯗꯕ꯭ꯔꯥ ꯌꯦꯡꯉꯨ ꯀꯥꯏꯅ ꯑꯩꯁꯤ ꯆꯠꯇꯅ PWDꯒꯤ ꯏꯟꯖꯤꯅꯤꯌꯥꯔ ꯄꯨꯔꯒ ꯃꯗꯨꯒꯤ ꯑꯦꯔꯦꯟꯖꯃꯦꯟꯠꯀꯗꯣ ꯑꯦꯔꯥꯎꯟ 2015-16ꯀ ꯁ꯭ꯋꯥꯏꯗ ꯑꯩ ꯌꯦꯡꯈꯤ ꯍꯥꯏꯔꯤꯕ꯫ ꯃꯇꯝꯗꯨꯗ 15-16ꯁꯤꯗ ꯐꯥꯎꯕ ꯏꯚꯟ ꯀꯥꯁꯤꯡꯁꯤꯒꯤ ꯐꯔꯅꯤꯆꯔꯒ ꯂꯣꯏ ꯂꯩꯈ꯭ꯔꯕꯅꯦ ꯍꯥꯏꯔꯤꯕ꯫ ꯃꯁꯤ ꯐꯔꯅꯤꯁ ꯇꯧꯕꯒꯤ꯫ ꯑꯗ 2017ꯗꯒꯤ BJPꯒꯤ ꯁꯔꯀꯥꯔ ꯂꯥꯛꯑꯦ꯫ ꯁꯔꯀꯥꯔ ꯂꯥꯛꯄꯁꯤꯗ ꯀꯔꯤ ꯍꯥꯏꯅꯤ, ꯃꯁꯤ ꯆꯍꯤ ꯅꯤꯄꯥꯟ ꯃꯥꯄꯟꯃꯨꯛꯁꯦ ꯂꯣꯏꯁꯤꯟ ꯉꯝꯗꯗꯅ ꯑꯗꯨꯝ ꯐꯟ ꯂꯩꯇꯕꯒꯤꯔꯥ ꯅꯠꯇ꯭ꯔꯒ ꯀꯔꯤꯅꯣ ꯁꯝ ꯀꯣꯔꯠ ꯀꯦꯁꯀꯁꯨ ꯈꯔ ꯇꯧꯅꯩ ꯈꯣꯠꯅꯩ ꯀꯥꯏꯅ ꯍꯥꯏ꯫ ꯍꯥꯟꯅ ꯂꯩꯔꯝꯃꯤꯕ ꯀꯣꯟꯇ꯭ꯔꯦꯛꯇꯔ ꯊꯕꯛ ꯂꯣꯏꯁꯤꯟꯗꯕ ꯈꯣꯠꯇꯕ ꯑꯗꯨꯒꯤ ꯃꯅꯨꯡꯒꯤ ꯑꯣꯏꯕ ꯀꯩꯅꯣꯗꯨꯗꯤ ꯀꯌꯥ ꯈꯪꯗ꯭ꯔꯦꯀꯣ꯫ ꯑꯗꯨꯒ ꯑꯩꯅ ꯍꯥꯏꯅꯤꯡꯉꯤꯕ ꯄꯣꯏꯟꯗꯤ ꯃꯁꯤꯁꯤꯗ BJP ꯁꯔꯀꯥꯔꯅ ꯃꯁꯤ ꯀ꯭ꯔꯦꯗꯤꯠ ꯂꯧꯅꯅꯕꯒꯤ ꯃꯆꯥꯛ ꯑꯝꯇ ꯌꯥꯎꯗꯦ꯫ ꯍꯥꯟꯅꯗꯒꯤ ꯍꯧꯗꯣꯛꯂꯕ ꯀꯦꯄꯤꯇꯦꯜ ꯄ꯭ꯔꯣꯖꯦꯛꯀꯤ ꯄꯥꯔꯠ ꯑꯃꯅꯤ, ꯑꯦꯔꯥꯎꯟ 500, 600 ꯀ꯭ꯔꯣꯔ꯫ ꯁꯤ ꯅꯠꯇꯕ ꯑꯇꯩ ꯑꯇꯩꯁꯨ ꯌꯥꯎꯔꯤ꯫ ꯃꯁꯤ BJPꯒꯤ ꯃꯇꯝꯗ ꯍꯧꯔꯝꯕꯁꯨ ꯌꯥꯏ, ꯑꯗꯨ ꯍꯧꯔꯝꯗꯕꯁꯨ ꯑꯗꯨꯝ ꯌꯥꯎꯔꯝꯒꯅꯤ, ꯃꯗꯨꯒꯤ ꯗꯤꯇꯦꯜꯗꯨꯃꯗꯤ ꯈꯪꯗ꯭ꯔꯦ꯫ ꯑꯗꯨꯒ ꯑꯗꯨꯅ ꯑꯩꯈꯣꯏꯅ ꯍꯔꯥꯎꯅꯤꯡꯉꯥꯏ ꯄꯣꯠꯁꯦ, ꯃꯥꯅ ꯑꯁꯨꯃꯥꯏꯅ ꯍꯥꯏꯔꯦ ꯍꯥꯏꯔꯒ ꯍꯔꯥꯎꯅꯤꯡꯉꯥꯏ ꯄꯣꯠꯁꯦ ꯑꯝꯇ ꯌꯥꯎꯗꯦ ꯍꯥꯏꯕꯒꯤ ꯋꯥꯅꯤꯗ ꯀꯣ꯫ ꯁꯤꯅ ꯑꯍꯥꯟꯕꯀꯣ꯫ ꯑꯗꯨꯒ ꯑꯇꯣꯞꯄ ꯑꯃꯅ ꯉꯁꯥꯏꯒꯤ ꯃꯥ ꯂꯥꯛꯄꯁꯤꯗ ꯆꯍꯤ 2.5ꯃꯨꯛꯁꯦ ꯃꯥꯁꯤ ꯂꯥꯛꯄꯤꯌꯨ, ꯂꯥꯛꯄꯤꯌꯨ ꯍꯥꯏꯅ ꯃꯅꯤꯄꯨꯔ ꯄ꯭ꯔꯖꯥꯁꯤꯡꯗꯁꯨ ꯍꯥꯏꯖꯩ꯫ ꯑꯗꯒꯤ ꯑꯣꯄꯣꯖꯤꯁꯟꯒꯤ ꯄꯣꯂꯤꯇꯤꯀꯦꯜ ꯄꯥꯔꯇꯤꯅ, ꯀꯣꯡꯒ꯭ꯔꯦꯁꯀꯤ ꯑꯣꯏꯔꯁꯨ, ꯑꯇꯩ ꯑꯇꯩ CPI ꯑꯣꯏꯔꯁꯨ, ꯑꯃ ꯑꯃꯁꯨ ꯃꯌꯥꯝꯁꯤ ꯗꯤꯃꯥꯟ ꯇꯧꯏ꯫ ꯌꯥꯝꯅ ꯀ꯭ꯔꯥꯏꯁꯤꯁ ꯑꯣꯏꯕ ꯃꯑꯣꯡꯗ ꯃꯅꯤꯄꯨꯔꯁꯦ ꯂꯩꯔꯦ꯫ ꯃꯁꯤ ꯀ꯭ꯔꯥꯏꯁꯤꯁꯁꯤꯗ ꯅꯪ Prime Minister as the head of the state ꯍꯥꯏꯒꯗ꯭ꯔꯥ, ꯍꯦꯗ ꯑꯣꯐ the government ꯑꯣꯏꯅ, ꯑꯦꯛꯖꯤꯀ꯭ꯌꯨꯇꯤꯚ ꯑꯣꯏꯅ ꯅꯪ ꯆꯠꯄꯤꯌꯨ ꯍꯥꯏꯅ ꯗꯤꯃꯥꯟ ꯇꯧꯕꯁꯤ, ꯐꯣꯔꯝ ꯀꯌꯥꯗ ꯃꯁꯤꯗ ꯂꯥꯎꯗꯅ ꯈꯣꯡꯗꯅ ꯇꯧꯔꯤꯁꯤ, ꯃꯥꯁꯤ ꯈꯪꯁꯤꯟꯅꯗꯅ ꯁꯨꯝ ꯂꯥꯛꯄꯅꯦ ꯍꯥꯏꯔꯤꯕ, ꯏꯒꯅꯣꯔ ꯇꯧꯕ ꯍꯥꯏꯇꯥꯔꯦꯀꯣ꯫ ꯑꯗꯣ ꯍꯟꯗꯛ ꯂꯥꯛꯏꯕꯁꯤꯁꯨ ꯌꯥꯝꯅ ꯃꯅꯤꯄꯨꯔ ꯈꯛꯇꯒꯤ ꯂꯥꯛꯀꯅꯤ ꯍꯥꯏꯅ ꯂꯥꯛꯄ ꯅꯠꯇꯦ, ꯅꯣꯔꯠ ꯏꯁꯀꯤ ꯇꯨꯔ ꯑꯃ, ꯏꯁꯄꯦꯁꯦꯜꯂꯤ ꯑꯁꯥꯝꯗ ꯅꯨꯃꯤꯠ ꯅꯤꯅꯤꯃꯨꯛ ꯂꯩꯅꯦ ꯍꯥꯏ꯫ ꯉꯁꯥꯏꯒꯤ ꯚꯨꯄꯦꯟ ꯍꯖꯥꯔꯤꯀꯥ ꯍꯥꯏꯅ ꯏꯁꯩ ꯁꯛꯄ ꯑꯐꯥꯎꯕ ꯑꯗꯨꯒꯤ ꯃꯥꯒꯤ 100ꯁꯨꯕ ꯕꯥꯔꯊ ꯁꯦꯟꯇꯦꯅꯔꯤ ꯑꯗꯨ ꯁꯦꯂꯦꯕ꯭ꯔꯦꯁꯟ, ꯑꯗꯩ ꯃꯤꯖꯣꯔꯥꯝꯒꯤ ꯔꯦꯜꯋꯦꯒꯤ ꯂꯥꯏꯟꯗꯨꯃ ꯁꯪꯒꯥꯕ, ꯑꯗꯨ ꯃꯅꯤꯄꯨꯔꯒꯤꯁꯤꯁꯨ ꯌꯥꯇ꯭ꯔꯥ ꯍꯨꯟꯕ, ꯃꯔꯨ ꯑꯣꯏꯅ ꯃꯅꯤꯄꯨꯔ ꯂꯥꯛꯏ ꯄꯔꯄꯁꯁꯤ ꯌꯥꯇ꯭ꯔꯥ ꯍꯨꯟꯕ ꯁꯪꯒꯥꯕꯅꯤ ꯍꯥꯏꯔꯤꯕꯀꯣ꯫ ꯑꯗꯨꯅ ꯃꯥꯒꯤ ꯁ꯭ꯄꯤꯆꯁꯤ ꯌꯦꯡꯕ ꯃꯇꯝꯁꯤꯗ ꯃꯅꯤꯄꯨꯔꯒꯤ ꯌꯥꯝꯅ ꯄ꯭ꯔꯦꯁꯤꯡ ꯑꯣꯏꯔꯤꯕ ꯑꯋꯥꯕ ꯃꯌꯥꯝ, ꯑꯗꯒꯤ IDPꯒꯤꯕꯨ ꯑꯣꯏꯔꯁꯨ ꯅꯠꯇ꯭ꯔꯒ ꯍꯥꯏꯋꯦꯗ ꯆꯠꯄ ꯌꯥꯗꯕꯒꯤ ꯑꯣꯏꯔꯁꯨ, ꯁꯤ ꯀ꯭ꯔꯥꯏꯁꯤꯁꯁꯤ ꯔꯤꯖꯣꯜꯚ ꯇꯧꯅꯕꯒꯤ ꯋꯥꯁꯦ ꯑꯝꯇ ꯌꯥꯎꯗꯦ ꯍꯥꯏꯔꯤꯕ꯫ ꯉꯁꯥꯏ ꯀꯪꯂꯥꯗꯕꯨꯗꯤ ꯈꯤꯇꯪ ꯍꯥꯏꯔꯞ ꯑꯔꯣꯏꯕꯗ ꯈꯤꯇꯪꯗꯤ ꯄꯜꯂꯤ, ꯑꯩꯈꯣꯏ ꯃꯁꯤꯁꯤ ꯂꯣꯏꯁꯤꯟꯅꯕ ꯍꯣꯠꯅꯔꯤ꯫ ꯑꯗꯣ ꯃꯥꯅ ꯇꯧꯔꯤ, ꯀꯩꯅꯣ ꯇꯧ, ꯄꯜꯂꯤꯕꯗꯨ ꯌꯥꯝ ꯁꯨꯄꯔꯐꯤꯁꯤꯌꯦꯜ ꯑꯣꯏꯕ, ꯑꯦꯛꯖꯦꯛ ꯑꯣꯏꯅ ꯃꯁꯤꯒꯤ ꯑꯩꯈꯣꯏ ꯇꯥꯏꯝ ꯂꯥꯏꯟ ꯑꯃ ꯊꯝꯃꯒ ꯑꯩꯈꯣꯏ ꯃꯁꯤ ꯋꯥꯔꯤ ꯁꯥꯔꯤꯕꯨ ꯍꯥꯏꯔꯒꯁꯨ, ꯅꯠꯇ꯭ꯔꯒ ꯅꯈꯣꯏ ꯃꯁꯤ ꯅꯨꯡꯁꯤꯅꯅ ꯂꯩꯃꯤꯟꯅꯧ ꯍꯥꯏꯅ ꯑꯄꯤꯜ ꯐꯥꯎ ꯇꯧꯗꯦ ꯍꯥꯏꯔꯤꯕ꯫ ꯑꯦꯖ ꯑꯦ ꯂꯤꯗꯔ, ꯅꯣꯏ ꯈꯠꯅꯔꯗꯤ ꯈꯠꯅꯒꯅꯨ, ꯅꯈꯣꯏ you are brothers and sisters, ꯂꯝ ꯑꯃꯠꯇꯒꯤ ꯃꯆꯥꯅꯤ, ꯅꯈꯣꯏ ꯈꯠꯅꯕ ꯌꯥꯗꯦ ꯍꯥꯏꯕ ꯋꯥꯍꯩ ꯐꯥꯎꯕ, ꯃꯥꯒꯤ ꯑꯄꯤꯜ ꯐꯥꯎꯕ ꯌꯥꯎꯗꯦ ꯍꯥꯏꯔꯤꯕ꯫ ꯑꯗꯨꯝꯕꯅꯆꯤꯡꯕ ꯃꯥꯒꯤꯁꯤꯗ ꯑꯩꯈꯣꯏꯅ, ꯀꯔꯤ ꯍꯥꯏꯅꯤ, ꯑꯦꯛꯁꯄꯦꯛ ꯇꯧꯅꯤꯡꯉꯥꯏꯁꯦ ꯀꯔꯤꯝꯇ ꯂꯩꯇꯕ ꯍꯥꯏꯇꯥꯔꯦꯀꯣ꯫ ꯑꯗ ꯁꯣꯝꯗꯗꯤ ꯑꯃꯔꯣꯝꯗ ꯄꯣꯂꯤꯇꯤꯀꯦꯜꯕꯨꯗꯤ ꯈꯔ ꯑꯣꯏꯔꯦ, ꯑꯩꯈꯣꯏꯁꯨ ꯄꯣꯂꯤꯇꯤꯛꯁ ꯌꯥꯎꯕꯅꯤꯅ꯫ ꯑꯗ BJPꯒꯤ ꯇꯧꯔꯤꯕ ꯀꯔꯤ MLA ꯃꯌꯥꯝꯁꯤꯡ, ꯑꯗꯒꯤ ꯃꯈꯣꯏꯒꯤ ꯑꯦꯂꯥꯏꯁꯤꯡ ꯃꯌꯥꯝꯁꯦ ꯍꯔꯥꯎꯗꯅ ꯀꯩꯅꯣ ꯇꯧꯋꯦ꯫ ꯑꯗ ꯃꯣꯏꯁꯨ, ꯁꯄꯣꯁ ꯄ꯭ꯔꯥꯏꯝ ꯃꯤꯅꯤꯁꯇꯔ ꯂꯥꯛꯏꯉꯩꯁꯤꯗ ꯑꯩꯈꯣꯏ ꯁꯔꯀꯥꯔꯁꯦ ꯁꯦꯝꯖꯔꯒꯦ ꯍꯥꯏꯅ ꯃꯈꯣꯏ ꯐꯥꯎꯕ ꯗꯤꯃꯥꯟ ꯇꯧꯕꯁꯨ ꯉꯝꯗꯦ ꯍꯥꯏꯔꯤꯕ꯫ ꯄꯣꯄꯨꯂꯔ ꯒꯚꯔꯟꯃꯦꯟ ꯑꯃ ꯄ꯭ꯔꯖꯥꯁꯤꯡꯅ ꯄꯥꯝꯃꯤꯀꯣ꯫ ꯑꯗꯣ ꯃꯣꯏꯁꯤ ꯃꯈꯣꯏꯒꯤ ꯃꯅꯨꯡꯒꯤ ꯏꯟꯇꯔꯅꯦꯜ ꯀ꯭ꯔꯥꯏꯁꯤꯁꯁꯨ ꯂꯩ, ꯀꯟꯐ꯭ꯂꯤꯛꯁꯨ ꯂꯩ BJPꯒꯤ ꯃꯅꯨꯡꯁꯤꯗ꯫ ꯑꯗꯨꯅ ꯁꯔꯀꯥꯔ ꯑꯃ ꯁꯦꯝꯖꯒꯦ ꯍꯥꯏꯕꯁꯨ ꯉꯝꯗꯕ, BJPꯒꯤ ꯄ꯭ꯔꯥꯏꯝ ꯃꯤꯅꯤꯁꯇꯔ ꯂꯥꯛꯄꯗ ꯈꯨꯕꯥꯛ ꯈꯨꯕꯗꯒꯤ ꯍꯦꯟꯅ ꯃꯈꯣꯏ ꯀꯔꯤꯃꯠꯇ, ꯀꯔꯤ ꯍꯥꯏꯅꯤ, ꯃꯁꯥꯅ ꯃꯁꯥꯕꯨ ꯀꯣꯏꯁꯟ ꯇꯧꯕ ꯅꯠꯇ꯭ꯔꯒ ꯃꯤꯉꯣꯟꯗ ꯀꯩꯅꯣꯝ ꯍꯥꯏꯖꯅꯕꯒꯤ ꯃꯣꯏꯁꯦ ꯊꯧꯅꯥꯁꯨ ꯂꯩꯕꯁꯨ ꯎꯗꯦ꯫ ꯑꯗ ꯑꯔꯣꯏꯕꯗ ꯑꯩꯅ ꯍꯥꯏꯅꯤꯡꯉꯤꯗꯤ, ꯍꯧꯖꯤꯛꯀꯤ ꯂꯥꯛꯏꯕ ꯃꯁꯤꯗ ꯇꯤꯜꯂꯤꯕ, ꯀꯪꯂꯥꯗ ꯇꯤꯜꯂꯤꯕ ꯃꯤ ꯅꯠꯇ꯭ꯔꯒ ꯆꯨꯔꯥꯆꯥꯟꯄꯨꯔꯗ ꯇꯤꯜꯂꯤꯕ ꯃꯤꯁꯤꯡꯗꯨꯅ ꯄ꯭ꯔꯥꯏꯝ ꯃꯤꯅꯤꯁꯇꯔꯅ ꯂꯥꯛꯏꯁꯤ ꯑꯩꯈꯣꯏ ꯏꯔꯥꯡ ꯂꯣꯏꯁꯤꯟꯅꯕꯒꯤ, ꯃꯥꯅ ꯀꯔꯤꯝꯇ ꯇꯧꯗꯅ ꯁꯨꯃꯥꯏꯅ ꯇꯧ, ꯀꯔꯤꯒꯨꯝꯕ ꯈꯔ ꯉꯥꯡꯉꯝꯃ ꯆꯠꯈ꯭ꯔꯤꯕꯁꯤ ꯆꯨꯝꯕ꯭ꯔꯥ ꯅꯠꯇ꯭ꯔꯒ ꯂꯥꯟꯕ꯭ꯔꯥ? ꯏꯚꯟ ꯆꯨꯔꯥꯆꯥꯟꯄꯨꯔꯗ ꯐꯥꯎꯕ ꯔꯤꯂꯤꯐ ꯀꯦꯝꯞꯇ ꯂꯩꯕ ꯃꯤꯁꯤꯡꯗꯣ ꯃꯐꯤ ꯃꯔꯣꯟꯒꯁꯦ ꯐꯖꯅ ꯑꯍꯟ ꯑꯍꯟꯕ ꯁꯦꯠꯇꯅ ꯄ꯭ꯔꯖꯦꯟ ꯇꯧꯔꯦ ꯍꯥꯏꯔꯤꯕ꯫ ꯊꯥꯡꯉꯩ ꯁꯦꯡꯕꯩꯗꯤ ꯃꯈꯣꯏꯒꯤ ꯂꯩꯔꯤꯕ ꯔꯤꯌꯦꯂꯤꯇꯤ ꯍꯥꯏꯇꯥꯔꯦꯀꯣ, ꯃꯣꯏꯒꯤ ꯑꯋꯥꯕ, ꯆꯥꯕ ꯊꯛꯄꯗ ꯋꯥꯠꯂꯤꯕ, ꯁꯦꯠꯄ ꯆꯥꯕꯗ ꯃꯔꯥꯡ ꯀꯥꯏꯗ꯭ꯔꯤꯕ, ꯉꯁꯥꯏꯒꯤ ꯃꯅꯤꯄꯨꯔꯗ ꯂꯩꯔꯤꯕ ꯔꯤꯂꯤꯐ ꯀꯦꯝꯞꯇꯒ ꯂꯩꯔꯤꯕ ꯃꯤꯁꯤꯡꯁꯤꯗꯤ ꯃꯅꯤꯄꯨꯔ ꯁꯔꯀꯥꯔꯅ ꯌꯥꯝꯅ ꯇꯣꯟꯅ ꯈꯟꯕꯤꯕꯖꯥꯠꯅꯤ꯫ ꯑꯩꯈꯣꯏꯒꯤ ꯀꯩꯅꯣꯅꯁꯨ, ꯖꯣꯇꯤꯟꯅꯁꯨ ꯍꯥꯏꯈ꯭ꯔꯦꯕ, ꯃꯤꯒꯤ ꯀꯥꯁꯃꯤꯔꯒꯤ ꯂꯩꯕ ꯄꯟꯗꯤꯠꯁꯤꯡꯗꯨꯗꯤ ꯄꯩꯁꯥ ꯃꯌꯥꯝ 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 ꯊꯥꯗꯗꯅ ꯃꯈꯣꯏꯁꯦ ꯄꯨꯟꯁꯤꯁꯤ ꯈꯤꯇꯪ ꯗꯤꯒꯅꯤꯇꯤ ꯌꯥꯎꯅ ꯍꯤꯡꯅꯅꯕ ꯇꯧꯋꯦ ꯍꯥꯏꯔꯤꯕ꯫ ꯑꯩꯈꯣꯏꯒꯤꯁꯤꯗꯗꯤ ꯊꯨꯝ ꯂꯩꯕꯒꯤ ꯐꯥꯎꯕ ꯂꯥꯈ 35 ꯃꯣꯏꯔꯥꯡꯒꯤ ꯀꯩꯅꯣ ꯀꯥꯏꯊꯣꯛꯑꯦ꯫ ꯑꯗꯨꯒ ꯑꯗꯨ ꯑꯣꯏꯔꯕꯗꯤ ꯊꯨꯝꯒꯤ ꯂꯨꯄꯥ ꯂꯥꯈ 35ꯒꯤ ꯊꯨꯝ ꯆꯥꯔꯗꯤ ꯃꯤꯁꯤꯡ ꯂꯣꯏ ꯁꯤꯔꯅꯦꯕ, ꯃꯣꯏꯔꯥꯡꯒꯤ ꯔꯤꯂꯤꯐ ꯀꯦꯝꯞꯀꯤꯗꯨ ꯐꯥꯎꯕ꯫ ꯑꯗꯨꯅ ꯄꯩꯁꯥꯁꯦ ꯍꯨꯔꯥꯟꯗꯨꯒꯤ, ꯑꯗꯨꯒꯤ ꯆꯥꯛ ꯑꯗꯨꯒꯤ ꯈꯣꯠꯀꯗꯨꯒꯤ ꯇꯧꯔꯤꯕ ꯈꯣꯠꯂꯤꯕ ꯑꯁꯤꯁꯨ ꯌꯥꯝ ꯂꯥꯏꯕꯛ ꯊꯤꯕ ꯑꯃꯅꯤ꯫ ꯑꯗ ꯑꯩꯅ ꯍꯥꯏꯅꯤꯡꯉꯤꯗꯤ ꯉꯁꯥꯏ ꯇꯤꯜꯂꯤꯕ ꯃꯤꯁꯤꯡ ꯅꯠꯇ꯭ꯔꯒ BJPꯒꯤ MLA ꯅꯠꯇ꯭ꯔꯒ ꯃꯥꯒꯤ ꯑꯦꯂꯥꯏꯒꯤ NPP ꯈꯪꯗꯦ, NPFP ꯐꯝꯃꯤꯗꯣ, ꯄ꯭ꯔꯥꯏꯝ ꯃꯤꯅꯤꯁꯇꯔꯅ ꯂꯥꯛꯏꯁꯤꯗ ꯑꯩꯈꯣꯏꯒꯤ ꯃꯅꯤꯄꯨꯔꯒꯤ ꯂꯩꯔꯤꯕ ꯀ꯭ꯔꯥꯏꯁꯤꯁꯁꯤꯒꯤ ꯄ꯭ꯔꯣꯕ꯭ꯂꯦꯝꯁꯦ ꯁꯣꯜꯕ ꯇꯧꯅꯕ ꯋꯥꯁꯤ ꯌꯥꯎꯕ꯭ꯔꯥ ꯅꯠꯇ꯭ꯔꯒ ꯌꯥꯎꯗꯕ꯭ꯔꯥ ꯍꯥꯏꯁꯤ ꯃꯣꯏ ꯃꯁꯥꯁꯤ ꯍꯪꯖꯒꯗꯕꯅꯦ ꯍꯥꯏꯔꯤꯕ꯫ ꯀꯩꯗꯧꯕꯩ ꯍꯪꯗ꯭ꯔꯤꯕꯅꯣ ꯍꯥꯏꯕ? ꯉꯁꯥꯏ ꯈꯨꯕꯥꯛ ꯈꯨꯗꯅ ꯍꯥꯏꯅ ꯇꯧꯅ ꯂꯩꯕꯗꯨꯅꯗꯤ ꯃꯅꯤꯄꯨꯔꯒꯤ ꯀ꯭ꯔꯥꯏꯁꯤꯁꯁꯨ ꯁꯣꯜꯕ ꯇꯧꯕ ꯉꯝꯃꯣꯏ ꯍꯥꯏꯔꯤꯕ꯫ ꯑꯗ ꯑꯜꯇꯤꯃꯦꯠꯂꯤ ꯑꯩꯈꯣꯏꯅ ꯀꯔꯝꯕꯕꯨ ꯑꯩꯈꯣꯏ ꯂꯤꯗꯔ ꯑꯣꯏꯅ ꯈꯜꯂꯒ ꯑꯩꯈꯣꯏ ꯂꯩꯕꯥꯛꯁꯤꯕꯨ ꯑꯆꯨꯝꯕ ꯂꯝꯕꯤꯗ ꯉꯁꯤ ꯄꯨꯕ ꯉꯝꯒꯗꯒꯦ ꯍꯥꯏꯁꯦ ꯑꯩꯈꯣꯏ ꯈꯟꯐꯝ ꯊꯣꯛꯑꯦ ꯍꯥꯏꯔꯤꯕ꯫ ꯑꯗ ꯂꯥꯏꯕꯛ ꯊꯤꯕꯗꯤ ꯃꯅꯤꯄꯨꯔ ꯄ꯭ꯔꯖꯥꯁꯤꯡꯁꯤ ꯌꯥꯝ ꯂꯥꯏꯔꯕꯅꯤꯅ ꯉꯁꯥꯏꯒꯤ ꯂꯥꯏꯔꯕꯗ ꯄꯠ ꯇꯠꯂꯦ꯫ ꯑꯗꯨꯅ ꯂꯨꯄꯥ 500ꯒ ꯄꯤꯗꯅ ꯉꯁꯤꯒꯤ ꯃꯤꯇꯤꯡꯁꯤ ꯌꯥꯎꯕꯤꯌꯨ ꯍꯥꯏꯗꯅ ꯉꯁꯥꯏ ꯈꯣꯝꯕ ꯂꯥꯛꯄꯗ ꯍꯔꯥꯎ ꯍꯔꯥꯎ ꯑꯁ ꯌꯥꯎꯒꯦ ꯍꯥꯏꯗꯅ ꯐ꯭ꯂꯦꯛ ꯄꯥꯏꯗꯅ ꯆꯦꯜ ꯂꯥꯛꯏꯁꯤꯅꯦ ꯍꯥꯏꯔꯤꯕ꯫ ꯑꯗꯨꯅ ꯑꯩꯈꯣꯏꯒꯤ ꯔꯨꯠ ꯀꯣꯖꯗꯤ ꯑꯩꯈꯣꯏ ꯄꯣꯚꯔꯇꯤꯁꯤꯁꯨ ꯑꯃꯅꯤ, ꯑꯗꯨꯒ ꯂꯥꯛꯏꯕ ꯂꯤꯗꯔꯁꯤꯡꯁꯦ ꯃꯇꯤꯛ ꯆꯥꯗꯕꯗꯒꯤ ꯑꯩꯈꯣꯏ ꯉꯁꯤꯒꯤ ꯐꯤꯕꯝꯁꯤꯗ ꯑꯣꯏꯔꯤꯕꯅꯤ ꯍꯥꯏꯕ ꯋꯥꯐꯝꯁꯤꯃ ꯑꯩ ꯑꯗꯨꯃꯥꯏꯅ ꯊꯝꯒꯦ꯫ ꯑꯣꯀꯦ, ꯑꯣꯖꯥ, ꯌꯥꯝ ꯅꯨꯡꯉꯥꯏꯖꯩ꯫ ꯑꯩꯈꯣꯏ ꯇꯁꯦꯡꯅ ꯍꯥꯏꯔꯀꯥꯟꯗ ꯂꯤꯗꯔꯁꯤꯞꯁꯦ ꯃꯇꯤꯛ ꯆꯥꯗꯕꯗꯒꯤ ꯉꯁꯤ ꯀꯟꯁꯤꯀ꯭ꯋꯦꯟꯁꯦꯁ ꯃꯌꯥꯝ ꯑꯃ, ꯑꯟꯋꯥꯟꯇꯦꯗ ꯀꯟꯁꯤꯀ꯭ꯋꯦꯟꯁꯦꯁ ꯍꯥꯏꯇꯥꯔꯦ, ꯃꯁꯤ ꯑꯩꯈꯣꯏꯅ ꯉꯁꯤ ꯐꯦꯁ ꯇꯧꯕꯅꯤ꯫ ꯑꯗꯨꯅ ꯂꯩꯔꯤꯕ ꯄ꯭ꯔꯣꯖꯦꯛ ꯃꯌꯥꯝꯒꯤ ꯂꯥꯎꯊꯣꯛꯑꯝꯃꯤꯕ ꯃꯌꯥꯝꯁꯤꯁꯨ ꯑꯣꯜꯔꯦꯗꯤ ꯍꯥꯟꯅ ꯑꯩꯈꯣꯏꯒꯤ ꯄ꯭ꯂꯥꯟ ꯇꯧꯔ ꯂꯩꯔꯤꯕꯗꯨꯒꯤ ꯃꯁꯥꯗ ꯌꯥꯎꯖꯕ ꯄꯣꯠꯅꯤ꯫ It's nothing new. ꯑꯍꯦꯟꯕ ꯑꯃꯁꯨꯡ ꯑꯅꯧꯕ ꯅꯠꯇꯦ ꯍꯥꯏꯕ ꯋꯥꯐꯝꯗꯨꯅꯤ꯫ ꯑꯗꯨꯅ ꯃꯥꯅ ꯂꯥꯛꯑꯝꯃꯤꯕ ꯄ꯭ꯔꯥꯏꯝ ꯃꯤꯅꯤꯁꯇꯔꯒꯤ ꯈꯣꯡꯆꯠꯁꯦ ꯁꯤ ꯊꯣꯏꯗꯣꯛꯅ ꯑꯩꯈꯣꯏꯒꯤ ꯚꯦꯂꯨ ꯏꯂꯩ ꯂꯩꯇꯕ ꯈꯣꯡꯆꯠꯅꯤ ꯍꯥꯏꯕ ꯋꯥꯐꯝꯗ ꯂꯩꯔꯦ꯫ ꯌꯨꯠꯁꯤꯡꯁꯤꯗꯩꯗ ꯃꯣꯏꯁꯨ ꯌꯥꯝ ꯏꯟꯀ꯭ꯂꯨꯁꯤꯞ ꯑꯣꯏꯍꯟꯕ ꯂꯩꯕꯥꯛꯀꯤ ꯊꯣꯛꯏꯕ ꯊꯧꯗꯣꯛ ꯋꯥꯊꯣꯛ ꯏꯁꯨꯁꯤꯗ, ꯑꯗꯨꯒ ꯌꯨꯠ ꯏꯝꯄꯥꯋꯔ ꯑꯣꯏꯍꯟꯕ ꯍꯥꯏꯇꯥꯔꯦ꯫ ꯑꯗꯨꯒꯤ ꯌꯥꯝ ꯇꯉꯥꯏ ꯐꯗꯕ ꯑꯃꯁꯨ ꯑꯣꯖꯥꯅ ꯊꯝꯕꯤꯔꯤ꯫ ꯂꯣꯏꯅ ꯂꯣꯏꯅꯅ ꯔꯤꯖꯅꯦꯜ ꯄꯣꯂꯤꯇꯤꯀꯦꯜ ꯄꯥꯔꯇꯤꯒꯤ ꯃꯄꯥꯡꯒꯜ ꯀꯟꯈꯠꯍꯟꯕ ꯑꯃꯁꯨꯡ ꯍꯤꯡꯍꯟꯕꯒꯤ ꯇꯉꯥꯏ ꯐꯗꯕ ꯍꯥꯏꯇꯥꯔꯦ, need of regional political party in the state ꯑꯣꯖꯥꯅ ꯏꯝꯐꯦꯁꯤꯁ ꯇꯧꯕꯤꯔꯝꯃꯤ꯫ Thank you so much. ꯑꯩ ꯀꯩꯅꯣꯒꯤꯁꯤꯗꯩꯗ ꯑꯣꯖꯥ ꯅꯕꯀꯦꯁꯣꯔꯗ ꯑꯃꯨꯛ ꯂꯥꯛꯆꯒꯦ꯫ ꯑꯣꯖꯥ, ꯍꯧꯖꯤꯛꯁꯦ ꯑꯩꯈꯣꯏꯒꯤ ꯄꯥꯎꯂꯤꯟꯂꯥꯟ ꯍꯥꯎꯀꯤꯞꯅꯁꯨ ꯊꯥꯒꯠꯂꯛꯄꯗ ꯍꯥꯏꯇꯥꯔꯦ, ꯑꯝꯇꯪ ꯀꯩꯅꯣ ꯇꯧꯖꯔꯀꯥꯟꯗ, ꯄ꯭ꯔꯥꯏꯝ ꯃꯤꯅꯤꯁꯇꯔ ꯂꯥꯛꯑꯝꯕꯁꯦ ꯑꯩꯈꯣꯏꯕꯨ ꯇꯥꯕꯤꯅꯕ ꯂꯥꯛꯄ ꯅꯠꯇꯦ, ꯃꯤꯅꯤꯠ 10 ꯐꯥꯎꯕ ꯑꯩꯈꯣꯏꯒꯤ ꯑꯋꯥ ꯑꯅꯥꯁꯦ ꯇꯥꯕꯤꯔꯝꯗꯦ꯫ ꯃꯍꯥꯛꯀꯤ ꯃꯁꯥꯒꯤ ꯄꯣꯂꯤꯇꯤꯀꯦꯜ ꯄꯥꯔꯇꯤꯒꯤ MLAꯁꯤꯡꯒ ꯐꯥꯎꯕ ꯃꯥꯁꯦ ꯀꯩꯝꯇ ꯇꯥꯊꯣꯛ ꯇꯥꯁꯤꯟ ꯇꯧꯅꯔꯝꯗꯦ꯫ ꯑꯗꯨꯅ ꯑꯁꯤ ꯃꯥꯡꯅꯅꯕ, ꯄꯕ꯭ꯂꯤꯛ ꯃꯌꯥꯝꯒꯤ ꯔꯤꯁꯣꯔꯁꯁꯤꯡ ꯃꯥꯡꯅꯅꯕ, ꯃꯇꯝ ꯃꯥꯡꯅꯅꯕ ꯂꯥꯛꯄꯅꯤ꯫ ꯃꯔꯝ ꯑꯗꯨꯅ ꯃꯍꯥꯛꯅ ꯑꯩꯈꯣꯏꯒꯤ ꯑꯋꯥ ꯑꯅꯥ ꯄ꯭ꯔꯖꯥ ꯃꯌꯥꯝꯁꯤꯒꯤ ꯋꯥꯁꯦ ꯇꯥꯕꯤꯔꯒꯦ ꯍꯥꯏꯕ ꯃꯇꯝꯗꯨꯗ ꯑꯩꯗꯤ ꯃꯍꯥꯛꯀ ꯎꯅꯔꯒ ꯋꯥꯔꯤ ꯁꯥꯟꯅꯅꯤ ꯍꯥꯏꯕ ꯄꯣꯠꯁꯤꯗ ꯐꯣꯡꯉꯦ ꯍꯥꯏꯇꯥꯔꯦ꯫ ꯑꯗꯨꯅ ꯍꯧꯖꯤꯛ ꯉꯁꯥꯏꯒꯤ ꯑꯩꯈꯣꯏꯒꯤ ꯅꯔꯦꯟꯗ꯭ꯔ ꯃꯣꯗꯤꯒꯤ ꯃꯥꯒꯤ ꯈꯣꯡꯆꯠꯁꯦ ꯍꯥꯏꯇꯥꯔꯦ ꯑꯣꯖꯥ, ꯌꯥꯝꯅꯃꯛ ꯑꯩꯈꯣꯏꯅ ꯄꯥꯅꯔꯝꯃꯤꯕ ꯇꯁꯦꯡꯅ ꯃꯥ ꯂꯥꯛꯎ ꯍꯥꯏꯕꯁꯤꯗꯤ ꯀꯣꯔ ꯏꯁꯨꯁꯦ, ꯂꯩꯕꯥꯛꯀꯤ ꯂꯣꯏꯁꯤꯟꯅꯕ ꯏꯁꯨꯁꯤꯒꯤꯗꯃꯛꯇ ꯇꯥꯟꯅꯅꯕ ꯂꯥꯛꯑꯣ ꯍꯥꯏꯅ ꯍꯥꯏꯕꯅꯤ꯫ ꯑꯗꯣ ꯃꯥꯅ ꯂꯥꯛꯑꯅꯤ ꯍꯥꯏꯕ ꯃꯤꯀꯨꯞꯇ ꯑꯃꯁꯨꯡ ꯂꯥꯛꯑꯕꯁꯤꯗ ꯃꯌꯥꯝꯅ, ꯄꯤꯄꯜ ꯃꯌꯥꯝꯁꯤꯅ ꯑꯣꯄꯤꯅꯤꯌꯦꯇꯦꯠ ꯑꯣꯏꯔꯛꯄ ꯑꯃꯁꯨꯡ ꯇꯣꯉꯥꯟ ꯇꯣꯉꯥꯟ ꯍꯥꯏꯔꯛꯄ ꯃꯌꯥꯝꯁꯤ ꯃꯔꯤ ꯁꯨꯡꯂꯩ ꯂꯩꯅꯗ꯭ꯔꯕ ꯄꯣꯠ ꯑꯃꯈꯛ ꯍꯥꯏꯇꯥꯔꯦ꯫ ꯑꯗꯨꯅ ꯀꯔꯤꯒꯤꯗꯃꯛꯇ ꯃꯍꯥꯛ ꯇꯁꯦꯡꯅ ꯃꯥꯒꯤ ꯑꯦꯖꯦꯟꯗꯥ ꯍꯥꯏꯒꯗ꯭ꯔꯥ, ꯏꯂꯦꯛꯁꯟꯒꯤ ꯀꯩꯀꯩ ꯃꯌꯥꯝ ꯑꯃ ꯄꯟꯅꯔꯤ, ꯃꯥꯒꯤ ꯅꯨꯡꯒꯤ ꯑꯣꯏꯕ ꯁꯤꯒꯤ ꯀꯔꯤ ꯅꯦꯠꯋꯥꯛꯅꯣ ꯆꯠꯂꯤꯕꯁꯦ, ꯀꯃꯥꯏꯅ ꯊꯝꯕꯤꯅꯤꯡꯉꯤ ꯑꯣꯖꯥ? ꯃꯥ ꯂꯥꯛꯄꯁꯤꯒꯤ ꯄꯔꯄꯁꯁꯤꯗꯤ ꯑꯩꯅꯁꯨ ꯉꯁꯥꯏ ꯍꯥꯏꯈ꯭ꯔ ꯃꯥꯜꯂꯦ꯫ ꯚꯤꯖꯤꯠ ꯇꯧꯗꯦ ꯍꯥꯏꯕꯗꯨ ꯇꯧꯏ ꯍꯥꯏꯕ ꯊꯣꯛꯅꯕ꯫ ꯃꯃꯤꯡ ꯑꯣꯏꯅꯕ꯫ ꯃꯅꯤꯄꯨꯔꯗ ꯑꯃꯨꯛꯇ ꯀ꯭ꯔꯥꯏꯁꯤꯁ ꯊꯣꯛꯄꯗꯒꯤ ꯂꯥꯛꯇꯦ ꯍꯥꯏꯕꯗꯣ, ꯃꯥ ꯆꯠꯂꯨꯔꯦ ꯍꯥꯏꯕ ꯊꯣꯛꯅꯕ꯫ ꯑꯅꯤꯁꯨꯕꯗꯅ ꯉꯁꯥꯏꯒꯤ ꯍꯥꯏꯔꯤꯕ ꯄ꯭ꯔꯣꯖꯦꯛ ꯃꯌꯥꯝꯁꯤꯡꯗꯨ ꯌꯥꯇ꯭ꯔꯥ ꯍꯨꯜꯂꯒ ꯃꯥꯒꯤ ꯄꯣꯂꯤꯇꯤꯀꯦꯜ ꯃꯥꯏꯂꯦꯖ ꯑꯃ ꯂꯧꯅꯕ ꯇꯧꯔꯤꯅꯦꯕ꯫ ꯃꯦꯟ ꯏꯁꯨꯗꯤ ꯑꯁꯤꯅꯤ, ꯑꯅꯤꯁꯤꯗꯅꯤ꯫ ꯑꯗꯨꯕꯨ ꯍꯧꯖꯤꯛꯀꯤ ꯄꯥꯎꯂꯤꯅꯥꯅ ꯍꯥꯏꯕ ꯑꯣꯏꯔꯁꯨ, ꯃꯅꯤꯄꯨꯔꯒꯤ CSOꯅ ꯍꯥꯏꯕ ꯑꯣꯏꯔꯁꯨ, ꯑꯦꯅꯤꯕꯣꯗꯤꯅ ꯍꯥꯏꯕ ꯃꯇꯝꯗ, ꯀꯩꯅꯣꯅ, ꯍꯧꯖꯤꯛꯀꯤ ꯅꯔꯦꯟꯗ꯭ꯔ ꯃꯣꯗꯤ ꯄ꯭ꯔꯥꯏꯝ ꯃꯤꯅꯤꯁꯇꯔꯁꯤꯅ ꯃꯅꯤꯄꯨꯔꯒꯤ ꯀ꯭ꯔꯥꯏꯁꯤꯁꯁꯦ ꯁꯤꯔꯤꯌꯁ ꯑꯣꯏꯅ ꯂꯧꯕꯤꯗꯕꯁꯤꯅꯦ ꯍꯥꯏꯔꯤꯕ꯫ ꯃꯥꯅ ꯁꯤꯔꯤꯌꯁ ꯑꯣꯏꯅ ꯂꯧꯕꯤꯕ ꯇꯥꯔꯒꯗꯤ, ꯃꯥꯒꯤ ꯄꯥꯔꯇꯤꯒꯤ MLA ꯈꯪꯗꯦ, ꯄꯥꯎꯂꯤꯂꯥꯟ ꯍꯥꯎꯀꯤꯞ ꯑꯣꯏꯔꯁꯨ, ꯁꯤꯗ ꯂꯩꯔꯤꯕ BJPꯒꯤ MLA ꯑꯣꯏꯔꯁꯨ, ꯅꯠꯇ꯭ꯔꯒ ꯑꯣꯜ ꯄꯣꯂꯤꯇꯤꯀꯦꯜ ꯄꯥꯔꯇꯤꯁ ꯃꯌꯥꯝꯁꯤ ꯃꯤꯇꯤꯡ ꯀꯧꯔꯒ, CSOꯒꯤ ꯃꯤꯁꯨ ꯃꯤꯇꯤꯡ ꯀꯧꯔꯒ, ꯃꯁꯤꯒꯤ ꯁꯣꯂꯨꯁꯟꯁꯦ ꯀꯔꯝꯍꯥꯏꯅ ꯇꯧꯅ ꯃꯁꯤ ꯄꯨꯔꯛꯀꯗꯒꯦ ꯍꯥꯏꯁꯤ ꯋꯥ ꯇꯥꯟꯅꯒꯗꯕꯅꯤ ꯍꯥꯏꯔꯤꯕ꯫ ꯃꯁꯤ ꯅꯍꯥꯟꯅ ꯇꯧꯕ ꯌꯥꯔꯝꯅꯤ, ꯆꯍꯤ 2.5ꯒꯤ ꯃꯃꯥꯡꯁꯤꯗꯒꯤ ꯑꯗꯨꯝ ꯇꯧꯕ ꯌꯥꯔꯝꯅꯤ ꯍꯥꯏꯔꯤꯕ꯫ ꯑꯗꯨꯅ ꯃꯁꯤꯒꯤ ꯀꯩꯅꯣꯁꯤ, ꯚꯥꯔꯠ ꯁꯔꯀꯥꯔꯒꯤ ꯇꯧꯔꯤꯕ ꯑꯦꯄ꯭ꯔꯣꯆꯁꯦ ꯑꯩꯈꯣꯏꯅ ꯂꯣꯏꯅ ꯈꯪꯉꯤ, ꯑꯩꯈꯣꯏꯅ ꯇꯧꯕꯗ ꯁꯨꯝ ꯌꯥꯎ ꯍꯥꯏꯕꯒꯤ ꯃꯑꯣꯡ ꯁꯨꯝ ꯇꯧꯔꯛꯄꯁꯤꯗꯒꯤꯅꯦ ꯉꯁꯥꯏꯒꯤ ꯄ꯭ꯔꯖꯥꯁꯤꯡ ꯃꯌꯥꯝ ꯅꯠꯇ꯭ꯔꯒ ꯄꯥꯎꯂꯤꯂꯥꯟ ꯍꯥꯎꯀꯤꯞ ꯑꯣꯏꯔꯁꯨ, ꯃꯣꯏ BJP ꯄꯥꯔꯇꯤꯗꯒꯤ ꯁꯨꯝ ꯊꯥꯞꯇꯣꯔꯛꯀꯗꯣꯏꯁꯤꯕꯨ ꯍꯥꯏꯔꯤꯕ꯫ ꯀꯔꯤꯒꯨꯝꯕ BJPꯒꯤ ꯈ꯭ꯋꯥꯏ ꯆꯥꯎꯕ ꯂꯤꯗꯔ ꯑꯣꯏꯕ ꯅꯔꯦꯟꯗ꯭ꯔ ꯃꯣꯗꯤꯅ ꯃꯥꯒꯤ ꯂꯩꯔꯤꯕ ꯄꯥꯔꯇꯤꯒꯤ MLAꯒꯤ ꯋꯥꯕꯨ ꯇꯥꯕꯤꯔꯛꯇ꯭ꯔꯒꯗꯤ, "ꯑꯦ, ꯁꯤ ꯄꯥꯔꯇꯤꯁꯤꯗ ꯑꯩꯈꯣꯏ ꯂꯩꯔꯨ ꯀꯩꯗꯧꯒꯦ?" ꯍꯥꯏꯅ ꯈꯔ ꯂꯩꯔꯒꯗꯤ BJPꯒ ꯇꯣꯛꯑꯦ ꯀꯥꯏꯅ ꯍꯥꯏꯔꯛꯄꯩ, ꯔꯤꯖꯥꯏꯟ ꯇꯧꯔꯛꯄꯩ ꯆꯥꯟꯁꯁꯨ ꯂꯩꯔꯤꯕꯅꯤ ꯍꯥꯏꯔꯤꯕ꯫ ꯑꯗꯨꯅ ꯃꯁꯤꯒꯤ ꯑꯦꯄ꯭ꯔꯣꯆꯁꯦ, ꯃꯁꯤ ꯃꯌꯥꯝꯅ ꯃꯁꯤ ꯈꯪꯐꯝ ꯊꯣꯛꯏ꯫ ꯁꯦꯟꯇ꯭ꯔꯦꯜ ꯒꯚꯔꯟꯃꯦꯟꯠꯒꯤ ꯑꯦꯄ꯭ꯔꯣꯆꯁꯤꯕꯨ ꯌꯥꯝꯅ ꯍꯧꯖꯤꯛꯀꯤ ꯁꯨ ꯁꯥꯏꯟ ꯇꯧꯅꯔꯦ, ꯑꯗꯨ ꯇꯧꯔꯦ, ꯑꯗꯥ ꯇꯧꯔꯦ, ꯍꯥꯏꯋꯦ ꯍꯥꯡꯗꯣꯛꯈ꯭ꯔꯦ, ꯃꯗꯨꯒꯤ ꯍꯧꯖꯤꯛ ꯐꯥꯎꯕꯗ ꯐꯣꯜꯁꯨ ꯑꯝꯇ ꯂꯩꯇꯦ, ꯀꯔꯤꯝꯇ ꯀꯥꯟꯅꯕꯁꯨ ꯂꯩꯇꯦ꯫ ꯉꯁꯥꯏꯒꯤ ꯁꯨ ꯁꯥꯏꯟ ꯇꯧꯅꯔꯤꯕꯗꯨꯅ ꯀꯅꯥꯗ ꯀꯥꯟꯅꯕ ꯐꯪꯉꯦ? ꯃꯗꯨ ꯀꯥꯟꯅꯕ ꯐꯪꯕ ꯃꯤ ꯈꯔꯗꯤ ꯂꯩ ꯍꯥꯏꯔꯤꯕꯀꯣ꯫ ꯁꯨꯒꯤ ꯂꯤꯗꯔꯁꯤꯡꯗꯣ, ꯃꯣꯏꯒꯤ ꯕꯦꯡꯛ ꯑꯦꯀꯥꯎꯟꯗꯗꯤ ꯂꯨꯄꯥ ꯀꯔꯣꯔ ꯈꯔꯗꯤ ꯁꯨꯝ ꯆꯪꯒꯅꯤ ꯍꯥꯏꯔꯤꯕ꯫ ꯃꯗꯨꯅꯤ ꯁꯨꯒꯤ ꯁꯥꯏꯟ ꯇꯧꯕꯗ ꯀꯥꯟꯅꯕꯕꯨ ꯍꯥꯏꯔꯤꯕ꯫ ꯑꯗꯨꯒꯤ ꯁꯨꯒꯤ ꯀꯥꯗꯔꯁꯤꯡꯗꯣ ꯉꯁꯥꯏꯒꯤ ꯅꯍꯥꯟꯈꯩ ꯐꯪꯗꯕ ꯄꯩꯁꯥꯗꯣ ꯂꯨꯄꯥ ꯂꯥꯈ 1-2 ꯈꯔ ꯀꯥꯇꯤ ꯁꯨꯝ ꯆꯪꯒꯅꯤꯀꯣ꯫ ꯃꯈꯣꯏꯒꯤ ꯀꯩꯅꯣ ꯁꯨꯗ ꯁꯥꯡꯗꯣꯛꯑꯝꯅꯤ꯫ ꯑꯗꯨ ꯅꯠꯇꯕꯗ ꯑꯩꯈꯣꯏꯒꯤ ꯂꯩꯔꯤꯕ ꯃꯅꯤꯄꯨꯔꯒꯤ ꯀ꯭ꯔꯥꯏꯁꯤꯁꯁꯤꯗ ꯁꯨ ꯁꯥꯏꯟ ꯇꯧꯅꯕꯗꯨꯅ ꯉꯁꯥꯏꯒꯤ ꯚꯥꯏꯑꯣꯂꯦꯟꯁ ꯂꯦꯞꯄꯦ ꯍꯥꯏꯕꯁꯨ ꯂꯩꯇꯦ꯫ ꯈꯨꯠꯂꯥꯏꯁꯤꯡꯗꯣ ꯍꯧꯖꯤꯛꯀꯤ, ꯀꯔꯤ ꯍꯥꯏꯅꯤ, ꯃꯣꯏꯒꯤ CRP ꯅꯠꯇ꯭ꯔꯒ BSFꯀꯤ ꯀꯦꯝꯗ ꯊꯝꯗꯅ ꯚꯥꯏꯑꯣꯂꯦꯟꯁ ꯍꯟꯊꯔꯛꯄꯒꯤ ꯑꯗꯨꯒꯨꯝꯕ ꯁꯤꯆꯨꯋꯦꯁꯟ ꯑꯃ ꯂꯥꯛꯑꯦ ꯍꯥꯏꯕꯁꯨ ꯂꯥꯛꯇꯦ꯫ ꯍꯧꯖꯤꯛꯁꯨ ꯃꯍꯧꯒꯤ ꯃꯍꯧꯅꯤ ꯇꯧꯔꯤꯁꯤꯕꯨ꯫ ꯑꯩꯈꯣꯏ ꯃꯍꯧꯒꯤ ꯃꯍꯧꯁꯦ ꯁꯨꯝ ꯌꯦꯡ ꯂꯩꯒꯗ꯭ꯔꯥ ꯍꯥꯏꯕ? ꯑꯩꯈꯣꯏꯅ ꯑꯦꯖ ꯑꯦ, ꯀꯔꯤ ꯍꯥꯏꯅꯤ, ꯁꯤꯇꯤꯖꯟ ꯑꯃ ꯑꯣꯏꯅ, ꯑꯦꯖ ꯑꯦ ꯄꯣꯂꯤꯇꯤꯀꯦꯜ ꯂꯤꯗꯔ ꯑꯣꯏꯅ, ꯅꯠꯇ꯭ꯔꯒ ꯑꯦꯖ ꯑꯦ ꯌꯨꯠ ꯑꯃ ꯑꯣꯏꯅ, ꯑꯩꯈꯣꯏ ꯇꯧꯔꯤꯕ, ꯑꯩꯒꯤ ꯑꯀꯣꯏꯕꯗ ꯊꯣꯛꯏꯕ ꯊꯧꯗꯣꯛꯁꯤ ꯊꯣꯛꯏꯕꯁꯤ ꯑꯩꯈꯣꯏ ꯁꯨꯝ ꯑꯗꯨꯝ ꯌꯦꯡ ꯂꯩꯒꯗ꯭ꯔꯕ? ꯑꯩꯈꯣꯏꯁꯨ ꯈꯟꯊꯐꯝ ꯊꯣꯛꯏ, ꯑꯩꯈꯣꯏ ꯊꯣꯛꯏꯁꯦ ꯀꯔꯤꯅꯣ? ꯃꯁꯤꯒꯤ ꯁꯣꯂꯨꯁꯟꯁꯤ ꯀꯔꯥꯏ ꯂꯩꯒꯦ ꯍꯥꯏꯁꯦ, ꯑꯩꯅ ꯂꯣꯏꯅ ꯁꯣꯂꯨꯁꯟ ꯈꯪꯉꯦ ꯍꯥꯏꯕ ꯅꯠꯇꯦ꯫ ꯃꯅꯤꯄꯨꯔꯒꯤ ꯂꯩꯔꯤꯕ ꯂꯥꯏꯔꯤꯛ ꯂꯥꯏꯁꯨ ꯍꯩꯔꯕ ꯌꯨꯠꯁꯤꯡ ꯃꯌꯥꯝꯁꯤꯡꯁꯨ ꯃꯁꯤ ꯋꯥꯈꯜ ꯈꯟꯊꯕ ꯊꯣꯛꯑꯦ ꯍꯥꯏꯔꯤꯕ꯫ They are the agents for changeꯅꯦꯕ꯫ Suppose ꯈꯨꯗꯝꯒꯤ ꯅꯦꯄꯥꯜꯒꯤ ꯈꯨꯗꯝ ꯑꯃ ꯄꯜꯂꯦꯀꯣ, ꯕꯪꯒ꯭ꯂꯥꯗꯦꯁꯀꯤꯁꯨ ꯍꯥꯟꯅ ꯊꯣꯛꯈ꯭ꯔꯦ꯫ ꯃꯁꯤꯒꯤ ꯆꯦꯟꯖ ꯂꯥꯛꯏꯁꯤ ꯌꯨꯠꯁꯤꯡꯅ ꯄ꯭ꯔꯣꯇꯦꯁ ꯇꯧꯔꯒ ꯂꯥꯛꯏꯅꯤ ꯍꯥꯏꯔꯤꯕ ꯅꯦꯄꯥꯜꯒꯤꯁꯤ꯫ ꯃꯁꯤꯒꯤ ꯄꯣꯂꯤꯇꯤꯁꯤꯌꯟꯁꯤꯡꯅ ꯀꯔꯞꯁꯟ ꯇꯧꯔꯛꯄ, ꯃꯥꯒꯤ ꯃꯆꯥ ꯃꯁꯨꯁꯤꯡꯅ ꯉꯁꯥꯏꯒꯤ ꯌꯥꯝꯅ ꯂꯛꯖꯨꯔꯤꯌꯁ ꯑꯣꯏꯕ ꯂꯥꯏꯐ ꯁ꯭ꯇꯥꯏꯜ ꯇꯧꯔꯛꯄ, ꯑꯗꯨꯒ ꯁꯨꯝꯕ ꯂꯥꯏꯔꯕ ꯃꯌꯥꯝꯁꯤꯡꯗꯣ ꯀꯟꯇ꯭ꯔꯥꯁ ꯇꯧꯔꯛꯄ, ꯀꯔꯞꯁꯟ ꯂꯩꯔꯦ ꯍꯥꯏꯕꯁꯤ ꯑꯦꯛꯁꯄꯣꯖ ꯇꯧꯔꯛꯄ, ꯃꯗꯨꯒꯤ ꯑꯦꯛꯁꯄꯣꯖ ꯇꯧꯔꯤꯕ ꯁꯣꯁꯤꯌꯦꯜ ꯃꯦꯗꯤꯌꯥꯗꯨ ꯊꯤꯡꯉꯨꯕꯗꯒꯤꯅꯦꯕ ꯉꯁꯥꯏꯒꯤ ꯅꯦꯄꯥꯜꯒꯤ ꯌꯨꯠꯁꯤꯡꯅ ꯍꯧꯔꯛꯏꯁꯤꯕꯨ꯫ ꯏꯟ ꯗ ꯁꯦꯝ ꯋꯦ, ꯑꯩꯈꯣꯏꯒꯤ ꯃꯅꯤꯄꯨꯔꯒꯤ ꯂꯩꯔꯤꯕ ꯌꯨꯠꯁꯤꯡꯅ ꯍꯧꯖꯤꯛꯀꯤ ꯊꯣꯛꯏꯕ ꯀ꯭ꯔꯥꯏꯁꯤꯁ, ꯑꯩꯈꯣꯏ ꯋꯥꯔꯕ, ꯊꯕꯛ ꯐꯪꯗꯕ, ꯅꯠꯇ꯭ꯔꯒ ꯄꯣꯠꯀꯤ ꯃꯃꯜ ꯇꯥꯡꯉꯕ, ꯌꯥꯝꯅ, ꯌꯥꯝꯅ ꯀꯔꯤ ꯍꯥꯏꯅꯤ, ꯗꯥꯌꯔ ꯑꯣꯏꯕ ꯁꯤꯆꯨꯋꯦꯁꯟ ꯍꯥꯏꯇꯥꯔꯦꯀꯣ, ꯏꯪꯂꯤꯁꯇ ꯍꯥꯏꯔꯒ ꯗꯥꯌꯔ ꯑꯣꯏꯕ ꯁꯤꯆꯨꯋꯦꯁꯟ, ꯌꯥꯝꯅ ꯐꯠꯇ꯭ꯔꯕ ꯁꯤꯆꯨꯋꯦꯁꯟꯁꯤꯗ ꯑꯩꯈꯣꯏꯅ ꯇꯨꯃꯤꯟꯅ ꯋꯥꯈꯜ ꯈꯟꯊꯗꯅ ꯑꯩꯈꯣꯏ ꯂꯩꯕ ꯃꯇꯝꯗꯣ ꯍꯦꯜꯂꯦ꯫ ꯑꯩ ꯉꯔꯥꯡ ꯑꯁꯨꯝ ꯄ꯭ꯔꯥꯏꯝ ꯃꯤꯅꯤꯁꯇꯔ ꯂꯥꯛꯄꯒꯤ ꯃꯇꯥꯡꯁꯤꯗ ꯅꯣꯔꯠ ꯏꯁ, ꯀꯔꯤ ꯍꯥꯏꯅꯤ, ꯀꯩꯅꯣ, ꯏꯟꯗꯤꯌꯥ ꯇꯨꯗꯦ ꯅꯣꯔꯠ ꯏꯁꯀꯤꯅ ꯃꯅꯤꯄꯨꯔ ꯌꯨꯅꯤꯚꯔꯁꯤꯇꯤꯒꯤ ꯁꯥꯇ꯭ꯔꯁꯤꯡ ꯈꯔꯒꯤ ꯏꯟꯇꯔꯚ꯭ꯌꯨ ꯂꯧꯏ꯫ ꯄ꯭ꯔꯥꯏꯝ ꯃꯤꯅꯤꯁꯇꯔ ꯂꯥꯛꯄꯒꯤ ꯃꯇꯥꯡꯁꯤꯗ ꯃꯣꯏ ꯀꯔꯤ ꯃꯣꯠ ꯂꯩꯒꯦꯅ ꯍꯥꯏ꯫ ꯑꯌꯥꯝꯕꯅ ꯂꯣꯏꯅꯃꯛ ꯍꯥꯏꯗꯤ ꯄ꯭ꯔꯥꯏꯝ ꯃꯤꯅꯤꯁꯇꯔ ꯂꯥꯛꯄꯒꯤꯁꯦ ꯀꯩꯁꯨ ꯀꯥꯟꯅꯕ ꯚꯤꯖꯤꯠ ꯅꯠꯇꯦ ꯍꯥꯏꯅ ꯃꯣꯏ ꯁꯥꯇ꯭ꯔꯁꯤꯡꯗꯣ ꯑꯌꯥꯝꯕꯅ ꯂꯣꯏ ꯁꯨꯃꯥꯏꯅ ꯇꯧ ꯈꯨꯝꯃꯤ꯫ ꯑꯗꯨꯅ ꯑꯔꯣꯏꯕꯗꯗꯤ ꯑꯩꯈꯣꯏꯅ ꯑꯄꯤꯜ ꯇꯧꯅꯤꯡꯉꯤꯁꯦ ꯃꯅꯤꯄꯨꯔꯒꯤ ꯂꯤꯗꯔꯁꯤꯡ, ꯄꯣꯂꯤꯇꯤꯀꯦꯜ ꯂꯤꯗꯔ ꯑꯣꯏꯔꯒꯁꯨ, ꯌꯨꯠ ꯑꯣꯏꯔꯒꯁꯨ, ꯃꯅꯤꯄꯨꯔꯒꯤ ꯂꯩꯔꯤꯕ ꯀ꯭ꯔꯥꯏꯁꯤꯁꯁꯤꯗ ꯑꯃꯁꯨꯡ ꯄ꯭ꯔꯤꯊꯤꯕꯤꯒꯤ ꯍꯣꯡꯉꯛꯏꯕ ꯈꯣꯡꯖꯪꯁꯤꯗ ꯑꯩꯈꯣꯏꯅ ꯀꯔꯝꯕ ꯔꯣꯜ ꯂꯧꯔꯒ ꯑꯩꯈꯣꯏꯕꯨ ꯃꯅꯤꯄꯨꯔꯕꯨ ꯄ꯭ꯔꯤꯊꯤꯕꯤꯒꯤ ꯆꯥꯎꯈꯠꯄꯒꯤ ꯂꯝꯕꯤꯗ ꯄꯨꯔꯛꯄ ꯉꯝꯒꯗꯒꯦ ꯍꯥꯏꯕꯒꯤ ꯋꯥꯈꯜꯁꯦ ꯈꯟꯕ ꯗꯔꯀꯥꯔ ꯑꯣꯏꯔꯦ ꯍꯥꯏꯔꯤꯕ꯫ ꯑꯗꯒꯤ ꯑꯇꯣꯞꯄ ꯖꯣꯇꯤꯟꯅ ꯍꯥꯏꯔꯝꯕꯗꯨꯒꯤ ꯃꯇꯥꯡꯗ ꯑꯩ ꯈꯔ ꯈꯤꯇꯪꯁꯨ ꯑꯩ ꯑꯃ ꯁꯄ꯭ꯂꯤꯃꯦꯟ ꯇꯧꯒꯦ꯫ ꯑꯩꯈꯣꯏꯅ, ꯑꯩꯈꯣꯏ ꯃꯩꯇꯩꯅꯤ, ꯑꯩꯈꯣꯏ ꯄꯥꯉꯜꯅꯤ, ꯅꯠꯇ꯭ꯔꯒ ꯑꯩꯈꯣꯏ ꯀꯨꯀꯤꯅꯤ, ꯅꯥꯒꯥꯅꯤ ꯍꯥꯏꯕꯒꯤ ꯋꯥꯈꯜꯁꯦ ꯃꯁꯤ ꯀꯥꯎꯊꯣꯛꯄ ꯃꯇꯝ ꯌꯧꯔꯦ ꯍꯥꯏꯔꯤꯕ꯫ ꯑꯦꯁꯄꯦꯁꯦꯜꯂꯤ ꯃꯩꯇꯩꯒꯤ ꯂꯤꯗꯔꯁꯤꯡ, ꯃꯩꯇꯩꯒꯤ CSOꯁꯤꯡꯁꯨ ꯈꯔꯁꯨ ꯑꯩꯈꯣꯏꯗꯤ ꯃꯦꯖꯣꯔꯤꯇꯤ ꯑꯣꯏꯕ ꯑꯗꯨꯒꯨꯝꯕ ꯒ꯭ꯔꯨꯞꯅꯤꯅ ꯈꯤꯇꯪ ꯕ꯭ꯔꯣꯗ ꯃꯥꯏꯟꯗꯦꯗ ꯑꯣꯏꯕ ꯈꯔ ꯗꯔꯀꯥꯔ ꯑꯣꯏ꯫ ꯑꯇꯩꯅ ꯀꯩꯅꯣ ꯇꯧꯔꯕꯁꯨ, in the larger interest of Manipur's integrity, ꯑꯩꯈꯣꯏ ꯈꯔ ꯈꯪꯁꯤꯟꯅꯗꯕ, ꯎꯁꯤꯟꯅꯗꯕ, ꯉꯥꯛꯄꯤꯕ ꯌꯥꯔꯒꯅ ꯑꯩꯈꯣꯏ ꯉꯥꯛꯄꯤꯕ, ꯑꯗꯨꯒꯨꯝꯕꯒꯤ ꯀꯩꯅꯣ ꯇꯧꯗꯅ ꯇꯧꯒꯗꯕꯅꯤ꯫ ꯑꯗ ꯑꯩꯈꯣꯏꯒꯤ ꯂꯥꯏꯕꯛ ꯊꯤꯕꯅ ꯂꯤꯗꯔ ꯑꯣꯏꯔꯝꯃꯤꯕ ꯃꯤꯁꯤꯡꯁꯦ, ꯃꯁꯤꯒꯤ ꯃꯣꯏꯒꯤ understanding of the different communities in Manipurꯁꯦ ꯑꯩꯗꯤ ꯈꯔ ꯈꯪꯗꯕ꯭ꯔꯥ ꯍꯥꯏꯅ ꯈꯜꯂꯤ꯫ ꯍꯥꯏꯗꯤ ꯀꯨꯀꯤꯕꯨ ꯑꯩꯈꯣꯏꯅ ꯌꯦꯡꯒꯗꯧꯔꯤꯕ ꯃꯤꯠꯌꯦꯡ, ꯅꯥꯒꯥꯕꯨ ꯌꯦꯡꯒꯗꯧꯔꯤꯕ ꯃꯤꯠꯌꯦꯡ, ꯃꯩꯇꯩ ꯄꯥꯉꯟꯕꯨ ꯌꯦꯡꯒꯗꯧꯔꯤꯕ ꯃꯤꯠꯌꯦꯡ, ꯃꯩꯇꯩꯒꯤ ꯂꯤꯗꯔ ꯑꯃꯅ ꯌꯦꯡꯕꯁꯦ ꯈꯖꯤꯛꯇꯪ ꯏꯟꯀ꯭ꯂꯨꯁꯤꯞ ꯑꯣꯏꯕ ꯃꯑꯣꯡꯗ, ꯈꯖꯤꯛꯇꯪ ꯕ꯭ꯔꯣꯗ ꯃꯥꯏꯟꯗꯦꯗ ꯑꯣꯏꯕ ꯃꯑꯣꯡꯗ, ꯈꯖꯤꯛꯇꯪ ꯑꯦꯀꯣꯃꯣꯗꯦꯇꯤꯞ ꯑꯣꯏꯕ ꯃꯑꯣꯡꯗ ꯇꯧꯔꯒꯗꯤ ꯍꯥꯏꯔꯤꯕ ꯀ꯭ꯔꯥꯏꯁꯤꯁ ꯂꯩꯔꯤꯕ ꯄ꯭ꯔꯣꯕ꯭ꯂꯦꯝ ꯃꯌꯥꯝꯁꯤ ꯊꯣꯛꯑꯣꯏ ꯍꯥꯏꯔꯤꯕ꯫ ꯑꯗꯨꯅ ꯍꯧꯖꯤꯛꯀꯤ ꯃꯅꯤꯄꯨꯔꯒꯤ ꯌꯨꯠꯁꯤꯡꯗ ꯑꯩꯈꯣꯏꯅ ꯑꯄꯤꯜ ꯇꯧꯅꯤꯡꯕꯗꯤ, ꯑꯩꯈꯣꯏ ꯀꯔꯝꯕ ꯂꯤꯗꯔ ꯑꯩꯈꯣꯏꯕꯨ ꯂꯝꯖꯤꯡꯕꯤꯕꯁꯦ ꯑꯩꯈꯣꯏ ꯈꯜꯂꯒ ꯑꯩꯈꯣꯏꯒꯤ ꯂꯩꯕꯥꯛꯁꯤ ꯆꯥꯎꯈꯠꯄ, ꯅꯨꯡꯉꯥꯏꯕ ꯂꯩꯕꯥꯛ ꯑꯣꯏꯒꯗꯒꯦ ꯍꯥꯏꯕꯁꯤ ꯌꯨꯠꯁꯤꯡꯅ ꯑꯍꯣꯡꯕꯁꯤ ꯄꯨꯔꯛꯇ꯭ꯔꯒꯗꯤ ꯑꯩꯈꯣꯏ ꯄꯨꯔꯛꯄ ꯉꯝꯃꯣꯏ꯫ ꯁꯤ ꯅꯠꯇꯕ ꯍꯧꯖꯤꯛꯀꯤ ꯉꯁꯤꯒꯤ ꯃꯤꯇꯤꯡꯁꯤꯗ ꯂꯥꯛꯏꯕ ꯏꯃꯥ ꯏꯕꯦꯜꯁꯤꯡꯁꯤꯗꯤ ꯃꯈꯣꯏꯒꯤ ꯄꯣꯂꯤꯇꯤꯀꯦꯜ ꯑꯦꯐꯤꯂꯤꯌꯦꯁꯟꯗꯨ ꯄꯣꯂꯤꯇꯤꯀꯦꯜ ꯄꯥꯔꯇꯤꯒꯤ ꯑꯥꯏꯗꯤꯌꯣꯂꯣꯖꯤꯗ ꯇꯧꯔꯤꯕ꯭ꯔꯥ, ꯅꯠꯇ꯭ꯔꯒ ꯄꯩꯁꯥ ꯄꯤꯕ ꯃꯤꯁꯤꯡꯗꯨꯗ ꯑꯥꯏꯗꯤꯌꯣꯂꯣꯖꯤꯗꯨ ꯑꯗꯨꯗ ꯑꯦꯇꯦꯆ ꯇꯧꯔꯤꯕ꯭ꯔꯥ, ꯒ꯭ꯌꯥꯟ ꯑꯃ ꯇꯥꯗꯦ꯫ ꯑꯣꯀꯦ, ꯑꯗꯨꯅ ꯁꯥꯔ꯫ ꯑꯁꯨꯝꯕꯒꯤ ꯃꯑꯣꯡꯁꯦ ꯁꯨꯝ ꯇꯧ ꯂꯩꯔꯒꯗꯤ ꯃꯅꯤꯄꯨꯔꯗ ꯆꯥꯎꯈꯠꯄ ꯑꯐꯕ ꯁꯔꯀꯥꯔ ꯑꯃ ꯂꯥꯛꯄ ꯍꯥꯏꯗꯨꯗꯤ ꯂꯥꯛꯑꯣꯏꯅ ꯑꯗꯨꯃꯥꯏꯅ ꯇꯧꯅ ꯑꯣꯀꯦ, ꯑꯣꯖꯥ, ꯊꯝꯖꯒꯦ꯫ ꯑꯣꯖꯥ, ꯇꯦꯟꯇꯛꯅ ꯍꯧꯖꯤꯛꯀꯤ ꯑꯣꯖꯥꯅ ꯊꯝꯕꯤꯕꯗꯨꯗ ꯑꯩꯈꯣꯏꯒꯤ IDPꯁꯤꯡꯁꯦ ꯍꯥꯏꯇꯥꯔꯦ, ꯚꯤꯛꯇꯤꯝꯁꯤꯡ, IDPꯁꯤꯡ ꯐ꯭ꯔꯣꯝ ꯕꯣꯠ ꯁꯥꯏꯠ ꯑꯅꯤꯗꯒꯤ ꯑꯩꯈꯣꯏꯒꯤ ꯀꯩꯅꯣꯒ ꯎꯅꯕꯒꯤ ꯋꯥꯔꯤ ꯋꯥꯇꯥꯏ ꯉꯥꯏꯍꯥꯛ ꯁꯥꯕꯒꯤ ꯇꯥꯟꯖꯥ ꯑꯃ ꯇꯦꯜꯂꯕꯁꯨ ꯇꯦꯟꯅꯕ ꯍꯥꯏꯇꯥꯔꯦ, ꯁꯤꯒꯤ ꯃꯤꯀꯨꯞꯁꯤꯃ ꯂꯧꯕꯒꯤ ꯄ꯭ꯔꯥꯏꯝ ꯃꯤꯅꯤꯁꯇꯔ ꯂꯥꯛꯏꯉꯩꯁꯤ ꯂꯩꯔꯦ꯫ ꯃꯁꯤꯗ ꯂꯥꯛꯆꯅꯤꯡꯕꯁꯦ ꯑꯣꯖꯥ, ꯑꯩꯈꯣꯏꯒꯤ IDPs ꯈꯔꯁꯤꯡꯅ ꯑꯗꯨꯝ ꯃꯥ ꯂꯥꯛꯄꯒꯤꯗ ꯃꯌꯥꯝ ꯂꯥꯛꯄ ꯇꯣꯉꯥꯟꯕ IDPꯁꯤꯡ ꯃꯌꯥꯝꯒꯤ ꯃꯣꯠ ꯐꯣꯡꯗꯣꯛꯄꯗꯁꯨ ꯁꯨꯃꯥꯏꯅ ꯈꯔ ꯑꯗꯨꯝ ꯍꯥꯏꯔꯦ ꯍꯥꯏꯇꯥꯔꯦ, ꯄ꯭ꯔꯥꯏꯝ ꯃꯤꯅꯤꯁꯇꯔ ꯂꯥꯛꯄꯩ ꯁꯪꯒꯥꯕ ꯂꯥꯛꯄꯅꯤ, ꯑꯗꯨ ꯏꯔꯥꯡꯒꯤ ꯂꯣꯏꯁꯤꯟꯅꯕ ꯂꯥꯛꯄ ꯅꯠꯇꯦ ꯍꯥꯏꯕꯩ ꯄꯦꯟꯗꯕꯩ ꯋꯥꯍꯩꯁꯨ ꯑꯗꯨꯝ ꯍꯥꯏꯔꯤ꯫ ꯑꯗꯨꯅ ꯕꯣꯠ ꯁꯥꯏꯠ ꯑꯅꯤꯒꯤ ꯚꯤꯛꯇꯤꯝ ꯑꯃꯁꯨꯡ IDPꯁꯤꯡ ꯈꯔꯈꯛ ꯑꯩꯈꯣꯏꯒꯤ ꯈꯟꯒꯠꯂꯒ ꯍꯥꯏꯇꯥꯔꯦ, ꯁꯤꯒꯨꯝꯕ ꯎꯅꯕꯒꯤ ꯇꯦꯜꯂꯕ ꯃꯇꯝ ꯈꯔ ꯂꯩꯕꯁꯦ, ꯃꯁꯤꯗ ꯃꯁꯤ ꯀꯃꯥꯏꯅ ꯌꯦꯡꯕ ꯌꯥꯏ? ꯗꯤꯐ꯭ꯔꯦꯟ ꯑꯣꯄꯤꯅꯤꯌꯦꯇꯦꯠ ꯑꯗꯨꯝ ꯑꯣꯏꯔꯛꯏ꯫ ꯑꯗꯨꯅ ꯃꯤꯅꯤꯡꯐꯨꯜ ꯑꯣꯏꯕ ꯗꯥꯏꯂꯣꯒ ꯑꯃ ꯑꯩꯈꯣꯏꯅ ꯏꯟꯚꯣꯜꯚ ꯇꯧꯋꯦꯅ ꯁꯤꯁꯤꯅ ꯍꯦꯛꯇ ꯂꯧꯕ ꯌꯥꯕ꯭ꯔꯥ? ꯀꯃꯥꯏꯅ ꯊꯝꯕꯤꯅꯤꯡꯉꯤ? ꯌꯥꯝꯅꯁꯨ ꯎꯕꯗꯤ ꯑꯩꯈꯣꯏꯅ TVꯗ ꯀꯩꯗ ꯑꯉꯥꯡ ꯃꯆꯥ ꯈꯔ ꯎꯅꯕ꯭ꯔꯥ ꯀꯩꯅꯣ ꯂꯩ ꯀꯩꯅꯣ ꯇꯧꯕ꯭ꯔꯥ? ꯊꯥꯡꯒꯩ ꯁꯦꯡꯕꯩꯗꯤ IDPꯒꯤ ꯂꯩꯔꯤꯕ ꯃꯤꯁꯤꯡꯗꯨꯒꯤ ꯑꯄꯥꯝꯕ ꯑꯅꯤꯡꯕ ꯑꯌꯥꯝꯕꯅꯗꯤ IDPꯁꯤꯡꯁꯦ ꯑꯩꯈꯣꯏꯅ ꯎꯕꯗꯗꯤ ꯃꯁꯥꯒꯤ ꯍꯥꯟꯅ ꯂꯩꯔꯝꯃꯤꯕ ꯃꯌꯨꯝꯁꯤꯗ ꯍꯟꯖꯤꯜꯂꯒ ꯑꯃꯨꯛ ꯂꯩꯕ, ꯃꯥꯒꯤ ꯍꯥꯟꯅ ꯂꯩꯔꯝꯃꯤꯕ, ꯃꯥꯅ ꯍꯥꯟꯅ ꯇꯧꯔꯝꯕ ꯊꯕꯛ, ꯕꯤꯖꯤꯅꯦꯁꯄꯨ ꯑꯣꯏꯔꯁꯨ, ꯂꯧ-ꯁꯤꯡ ꯎꯕ ꯑꯣꯏꯔꯁꯨ, ꯑꯗꯨꯒꯤ ꯀꯩꯅꯣꯗꯣ ꯇꯧꯕꯗꯨꯅꯦ ꯍꯥꯏꯔꯤꯕ꯫ ꯍꯧꯖꯤꯛ ꯀꯔꯤ ꯍꯥꯏꯅꯤ, ꯌꯦꯟꯕꯣꯟꯗ ꯂꯩꯕꯗꯧꯅ ꯍꯥꯏꯅ ꯀꯅꯥꯅꯣꯝ ꯀꯝꯄꯦꯌꯔ ꯇꯧꯏ꯫ ꯁꯨꯃꯥꯏꯅ ꯇꯧꯅ ꯄꯤꯛꯈ꯭ꯔꯕ ꯀꯥꯈꯨ ꯑꯃꯗ, ꯀꯔꯤ ꯍꯥꯏꯅꯤ, ꯏꯃꯨꯡ ꯃꯅꯨꯡꯒꯤ ꯄꯨꯝꯅꯃꯛꯁꯦ ꯀꯩꯅꯣ ꯇꯧ, ꯅꯟꯁꯤꯟꯅꯗꯅ ꯑꯗꯨꯃꯥꯏꯅ ꯇꯧꯅ ꯊꯝꯕ, ꯑꯗꯨꯒꯤ ꯂꯥꯏꯐꯇꯣ, ꯗꯤꯒꯅꯤꯇꯤ ꯌꯥꯎꯗꯕ ꯂꯥꯏꯐꯇ ꯂꯩꯕꯗꯣ ꯑꯩꯈꯣꯏ ꯄꯥꯝꯗꯦ ꯍꯥꯏꯁꯦ, ꯑꯩꯈꯣꯏꯕꯨ ꯍꯟꯖꯤꯟꯕꯤꯌꯨ ꯍꯥꯏꯁꯦ ꯄ꯭ꯔꯥꯏꯝ ꯃꯤꯅꯤꯁꯇꯔ ꯂꯥꯛꯄꯗꯨꯗ ꯑꯩꯈꯣꯏꯅ ꯍꯧꯖꯤꯛꯀꯤ ꯍꯥꯏꯔꯤꯕ IDPꯁꯤꯡꯁꯤꯅ ꯗꯤꯃꯥꯟ ꯇꯧꯍꯟꯕ ꯇꯥꯕꯅꯦ ꯍꯥꯏꯔꯤꯕ꯫ ꯃꯗꯨ ꯗꯤꯃꯥꯟ ꯇꯧꯈꯤꯕ꯭ꯔꯥ ꯇꯧꯗꯕ꯭ꯔꯥ ꯃꯁꯤꯃ ꯃꯌꯦꯛ ꯁꯦꯡꯗ꯭ꯔꯦ꯫ ꯊꯥꯡꯒꯩ ꯁꯦꯡꯕꯩꯗꯤ ꯃꯗꯨꯒꯤ ꯗꯤꯃꯥꯟ ꯇꯧꯅꯅꯕꯒꯤ ꯃꯗꯨꯒꯤ ꯈꯨꯗꯣꯡꯆꯥꯕ ꯑꯃ ꯃꯗꯨ ꯄꯤꯐꯝ ꯊꯣꯛꯏ ꯍꯥꯏꯅ ꯑꯗꯨꯃꯥꯏꯅ ꯇꯧꯅ ꯑꯩ ꯑꯗꯨꯃꯥꯏꯅ ꯇꯧꯅ ꯊꯝꯖꯒꯦ꯫ ꯑꯣꯀꯦ ꯑꯣꯖꯥ, thank you so much꯫ ꯑꯣꯖꯥꯒꯤ ꯑꯆꯤꯟꯕ ꯃꯇꯝꯒꯤ ꯀꯥꯏꯊꯣꯛꯄꯤꯔꯒ ꯑꯩꯈꯣꯏꯒꯤ ꯄ꯭ꯔꯣꯒ꯭ꯔꯥꯝ ꯑꯁꯤꯕꯨ ꯁꯔꯨꯛ ꯌꯥꯕꯤꯕꯒꯤꯗꯃꯛꯇ ꯑꯃꯨꯛꯀꯁꯨ ꯍꯟꯅ ꯅꯣꯔꯠ ꯏꯁ ꯋꯤꯟꯗꯣꯒꯤ ꯃꯥꯏꯀꯩꯗꯒꯤ ꯊꯥꯒꯠꯄ ꯐꯣꯡꯗꯣꯛꯆꯔꯤ꯫ Thank you so much. Thank you. ꯑꯩ ꯑꯣꯖꯥ ꯔꯕꯤ, MPCCꯒꯤ ꯁ꯭ꯄꯣꯛꯁꯄꯔꯁꯟ ꯑꯦꯗꯚꯣꯀꯦꯠ ꯔꯕꯤ ꯑꯣꯖꯥ ꯇꯔꯥꯝꯅ ꯑꯣꯛꯆꯔꯤ꯫ ꯂꯣꯏꯅꯅ CPIꯒꯤ ꯑꯣꯖꯥ ꯁꯥꯟꯇ ꯑꯣꯖꯥꯕꯨ ꯇꯔꯥꯝꯅ ꯑꯣꯛꯆꯔꯤ꯫ ꯑꯣꯖꯥ꯫